ꯃꯌꯥꯝ ꯆꯦꯅꯦꯜ ꯑꯁꯤꯅ ꯍꯣꯂꯤꯋꯨꯗ ꯋꯦꯕ ꯁꯤꯔꯤꯁ ꯚꯥꯏꯀꯤꯡꯒꯤ ꯁꯤꯔꯤꯁ ꯑꯁꯤ ꯇꯞꯂꯕꯁꯨ ꯇꯞꯅ ꯁꯨꯝ ꯁꯨꯝ ꯆꯪꯁꯤꯜꯂꯛꯄꯅ ꯁꯤꯖꯟ 5 ꯐꯥꯎꯕꯗꯤ ꯌꯧꯁꯤꯜꯂꯛꯂꯤ꯫ ꯉꯁꯤ ꯆꯦꯅꯦꯜ ꯑꯁꯤꯅ ꯄꯨꯖꯔꯛꯂꯤꯕ ꯚꯤꯗꯤꯑꯣ ꯑꯁꯤ ꯚꯥꯏꯀꯤꯡꯒꯤ ꯁꯤꯖꯟ 5ꯀꯤ ꯑꯦꯄꯤꯁꯣꯗ 1ꯅꯤ꯫ ꯑꯗꯨꯕꯨ ꯃꯌꯥꯝꯗ ꯆꯃꯝꯅꯕ ꯊꯣꯛꯇꯅꯕꯒꯤꯗꯃꯛ ꯑꯦꯄꯤꯁꯣꯗ 50 ꯍꯥꯏꯅ ꯑꯗꯨꯃꯛ ꯊꯣꯟꯖꯔꯒꯦ꯫ ꯃꯃꯥꯡꯒꯤ ꯑꯦꯄꯤꯁꯣꯗꯁꯤꯡꯗꯨ ꯌꯦꯡꯕꯤꯗꯕ ꯌꯥꯎꯔꯒꯗꯤ ꯁꯣꯏꯗꯅ ꯌꯦꯡꯕꯤꯌꯨ, ꯋꯥꯔꯤ ꯑꯁꯤ ꯃꯄꯨꯡ ꯐꯥꯅ ꯚꯥꯞ ꯇꯥꯅꯕꯒꯤꯗꯃꯛ ꯍꯥꯏꯖꯕꯅꯤ꯫ ꯑꯩꯈꯣꯏꯅ ꯃꯃꯥꯡꯒꯤ ꯑꯦꯄꯤꯁꯣꯗꯇꯒꯤ ꯈꯪꯈ꯭ꯔꯦ, ꯅꯤꯡꯊꯧ ꯑꯦꯛꯕꯥꯔꯠꯁꯨ ꯃꯆꯥꯅꯨꯄꯥꯗ ꯅꯤꯡꯊꯧꯒꯤ ꯈꯨꯕꯝ ꯄꯤꯊꯣꯛꯈꯤꯗꯨꯅ ꯕꯤꯌꯣꯟ ꯍꯣꯏꯗꯗꯤ ꯃꯥꯅ ꯅꯤꯡꯊꯧ ꯁꯥꯖꯟꯗꯨꯅ ꯂꯝ ꯄꯤꯔꯤꯕꯅꯤ ꯍꯥꯏꯗꯨꯅ ꯃꯊꯟꯇ ꯁꯨꯁꯥꯏꯗ ꯇꯧꯗꯨꯅ ꯁꯤꯖꯈ꯭ꯔꯕꯅꯤ꯫ ꯍꯦꯜꯒꯥꯁꯨ ꯃꯍꯥꯛꯅ ꯌꯣꯛꯆꯕꯤ ꯁ꯭ꯄꯦꯟꯗꯒꯤ ꯄꯣꯔꯛꯈꯤꯕꯤ ꯇꯅꯥꯔꯨꯁꯅ ꯈꯪꯍꯧꯗꯅ ꯁꯣꯔꯤ ꯑꯃꯅ ꯉꯛꯁꯝꯗ ꯊꯤꯟꯖꯤꯜꯂꯛꯄꯗꯒꯤ ꯑꯦꯛꯕꯥꯔꯠꯀꯤ ꯀꯣꯅꯨꯡꯁꯤꯃꯛꯇꯗ ꯂꯩꯈꯤꯗ꯭ꯔꯦ꯫ ꯇꯅꯥꯔꯨꯁꯁꯨ ꯍꯦꯜꯒꯥꯕꯨ ꯍꯥꯠꯂꯝꯂꯒ ꯃꯊꯟꯇ ꯃꯊꯕꯥꯛꯇ ꯊꯤꯟꯖꯤꯟꯖꯗꯨꯅ ꯁꯤꯈ꯭ꯔꯕꯅꯤ꯫ ꯐ꯭ꯂꯣꯀꯤꯁꯨ ꯍꯦꯜꯒꯥ ꯂꯩꯈꯤꯗꯕꯗꯒꯤ ꯃꯍꯥꯛꯀꯤ ꯂꯦꯝꯍꯧꯔꯤꯕ ꯄꯨꯟꯁꯤ ꯑꯁꯤ ꯏꯁꯣꯔꯗ ꯀꯠꯊꯣꯛꯈ꯭ꯔꯒꯦ ꯍꯥꯏꯗꯨꯅ ꯕꯤꯌꯣꯟꯗ ꯋꯥꯐꯝꯁꯤꯡꯁꯤ ꯐꯣꯡꯗꯣꯛꯂꯝꯂꯒ ꯆꯠꯅꯕ ꯁꯦꯝ ꯁꯥꯈ꯭ꯔꯕꯅꯤ꯫ ꯕꯤꯌꯣꯟꯁꯨ ꯃꯄꯥꯒꯤ ꯂꯃꯟ ꯈꯨꯝꯕ ꯑꯁꯤ ꯂꯣꯏꯔꯕꯅꯤꯅ ꯃꯍꯥꯛꯅ ꯃꯪꯂꯥꯟ ꯑꯣꯏꯅ ꯃꯪꯖꯔꯤꯕ ꯔꯣꯝꯗ ꯆꯠꯅꯕꯒꯤꯗꯃꯛ ꯃꯌꯥꯝꯗ ꯂꯥꯎꯊꯣꯛꯈ꯭ꯔꯦ꯫ ꯃꯁꯤꯗ ꯍꯦꯔꯜꯒꯤ ꯃꯅꯥꯎꯄꯥ ꯍꯥꯕꯗꯨꯜꯁꯨ ꯏꯟꯅꯔꯒꯅꯤ ꯍꯥꯏꯗꯨꯅ ꯌꯥꯅꯈ꯭ꯔꯦ꯫ ꯑꯗꯨꯕꯨ ꯍꯦꯔꯜꯗꯤ ꯀꯦꯇꯦꯒꯠꯇ ꯑꯁꯥ ꯊꯝꯕꯅꯤꯅ ꯀꯦꯇꯦꯒꯠꯇ ꯑꯣꯏꯅ ꯍꯜꯂꯒꯅꯤ ꯍꯥꯏꯗꯨꯅ ꯍꯥꯏꯈ꯭ꯔꯕꯅꯤ꯫ ꯑꯥꯏꯕꯔꯁꯨ ꯃꯐꯝꯁꯤꯗ ꯃꯍꯥꯛꯅ ꯂꯩꯍꯧꯒꯅꯤ ꯍꯥꯏꯗꯨꯅ ꯍꯥꯏꯔꯨꯕꯗ ꯁꯤꯒꯠꯀ ꯃꯔꯩ ꯌꯦꯠꯅꯔꯛꯄꯗꯒꯤ ꯃꯌꯥꯝꯕ ꯁꯤꯒꯠꯄꯨꯁꯨ ꯃꯍꯥꯛꯅ ꯑꯁꯥꯎꯕ ꯐꯥꯊꯕ ꯉꯝꯍꯧꯗꯕꯗꯒꯤ ꯃꯊꯕꯥꯛꯇ ꯁꯤꯡꯖꯪꯅ ꯊꯥꯗꯨꯅ ꯍꯥꯠꯈ꯭ꯔꯦ꯫ ꯑꯗꯨꯒ ꯑꯦꯄꯤꯁꯣꯗ ꯑꯗꯨꯒꯤ ꯑꯔꯣꯏꯕꯗ ꯕꯤꯁꯣꯞ ꯍꯦꯃꯨꯟ ꯀꯧꯕ ꯏꯪꯂꯦꯟꯒꯤ ꯋꯥꯔꯤꯌꯔꯁꯨ ꯑꯣꯏꯕ ꯑꯗꯨꯒ ꯄꯥꯁꯇꯔꯁꯨ ꯑꯣꯏꯕ ꯅꯤꯄꯥ ꯑꯃꯁꯨ ꯎꯈ꯭ꯔꯕꯅꯤ꯫ ꯃꯍꯥꯛꯅ ꯃꯊꯋꯥꯏ ꯋꯥꯅ ꯂꯩꯕ ꯅꯨꯄꯤ ꯑꯃꯕꯨ ꯃꯣꯏꯊꯦꯝ ꯇꯧꯗꯨꯅ, ꯏꯟꯇꯤꯃꯦꯠ ꯇꯧꯗꯨꯅ ꯑꯦꯄꯤꯁꯣꯗ ꯑꯗꯨ ꯂꯣꯏꯁꯤꯟꯈꯤꯕꯅꯤ꯫ ꯃꯗꯨꯒꯤ ꯃꯈꯥ ꯑꯦꯄꯤꯁꯣꯗ 50 ꯑꯁꯤꯒꯤ ꯑꯍꯥꯟꯕ ꯁꯤꯟ ꯑꯁꯤꯗ ꯁꯤꯒꯔꯠꯀꯤ ꯑꯁꯤꯕ ꯍꯛꯆꯥꯡꯁꯤꯗꯒꯤ ꯍꯧꯔꯤ꯫ ꯃꯁꯤꯗ ꯕꯤꯌꯣꯟ ꯍꯣꯏꯒꯤ ꯆꯠꯅꯕꯤꯒꯤ ꯃꯇꯨꯡ ꯏꯟꯅ ꯍꯤꯒꯤ ꯃꯑꯣꯡꯗ ꯁꯥꯕ ꯀꯨ ꯑꯃꯗ ꯁꯤꯒꯔꯠꯀꯤ ꯑꯁꯤꯕ ꯍꯛꯆꯥꯡꯁꯤꯕꯨ ꯍꯥꯞꯄꯤꯗꯨꯅ ꯃꯌꯥꯝꯅ ꯀꯣꯏꯁꯟꯗꯨꯅ ꯑꯋꯥꯕ ꯐꯣꯡꯗꯣꯛꯅꯗꯨꯅ ꯂꯩꯔꯤ꯫ ꯃꯁꯤꯗ ꯑꯥꯏꯕꯔꯁꯨ ꯐꯝꯗꯨꯅ ꯃꯌꯥꯝꯕꯕꯨ ꯃꯍꯥꯛꯀꯤ ꯃꯈꯨꯠꯇ ꯍꯥꯠꯈꯤꯕ ꯑꯁꯤꯗ ꯃꯊ꯭ꯋꯥꯏ ꯅꯨꯡꯉꯥꯏꯇꯅ ꯃꯃꯤꯠꯇ ꯃꯄꯤ ꯇꯥꯗꯨꯅ ꯐꯝꯖꯔꯤ꯫ ꯑꯗꯨꯕꯨ ꯃꯌꯥꯝꯁꯤꯅꯗꯤ ꯑꯥꯏꯕꯔꯗ ꯁꯥꯎꯅꯤꯡꯕ ꯄꯣꯛꯄꯗꯒꯤ ꯃꯉꯣꯟꯗ ꯄꯨꯂꯞ ꯌꯦꯡꯁꯤꯜꯂꯛꯂꯤ꯫ ꯑꯥꯏꯕꯔꯅꯁꯨ ꯃꯌꯥꯝꯅ ꯃꯉꯣꯟꯗ ꯂꯥꯟꯅ ꯂꯧꯔꯦ ꯍꯥꯏꯕꯁꯤ ꯈꯪꯂꯤ꯫ ꯑꯗꯨꯕꯨ ꯃꯍꯥꯛꯀꯤ ꯃꯈꯨꯠꯇ ꯁꯤꯈ꯭ꯔꯕ ꯃꯌꯥꯝꯕ ꯁꯤꯒꯠꯀꯤ ꯑꯁꯤꯕ ꯍꯛꯆꯥꯡꯁꯤꯗ ꯌꯦꯡꯗꯨꯅ ꯃꯃꯤꯠꯇ ꯃꯄꯤ ꯇꯥꯗꯨꯅ ꯑꯗꯨꯃꯛ ꯐꯝꯖꯗꯨꯅ ꯂꯩꯔꯤ꯫ ꯃꯁꯤꯗꯒꯤ ꯁꯤꯟꯁꯤ ꯍꯣꯡꯈꯤꯗꯨꯅ ꯎꯕꯥ ꯍꯣꯏ ꯑꯥꯏꯕꯔ ꯍꯣꯏꯁꯤ ꯋꯥꯔꯤ ꯑꯃ ꯁꯥꯟꯅꯗꯨꯅ ꯂꯩꯔꯤ꯫ ꯃꯁꯤꯗ ꯑꯥꯏꯕꯔꯅ, "ꯅꯣꯏꯅ ꯑꯩꯉꯣꯟꯗ ꯈꯜꯂꯤꯕ ꯋꯥꯈꯜꯗꯨꯁꯨ ꯑꯩꯅ ꯈꯪꯉꯤ, ꯑꯗꯨꯕꯨ ꯃꯗꯨ ꯑꯁꯦꯡꯕ ꯅꯠꯇꯦ, ꯑꯆꯨꯝꯕ ꯅꯠꯇꯦ꯫ ꯑꯩꯅ ꯏꯌꯥꯝꯕ ꯁꯤꯒꯠꯄꯨ ꯍꯥꯠꯀꯦ ꯌꯥꯎꯅ ꯍꯥꯠꯈꯤꯕꯗꯤ ꯅꯠꯇꯦ꯫ ꯃꯥꯅ ꯑꯩꯕꯨ ꯃꯌꯥꯝ ꯃꯃꯥꯡꯗ ꯀꯔꯦꯝꯅꯕꯤꯕ ꯑꯃꯗꯤ ꯏꯀꯥꯏꯕ ꯄꯤꯔꯛꯄ ꯑꯗꯨꯗ ꯑꯩꯁꯨ ꯑꯁꯥꯎꯕꯁꯤ ꯐꯥꯊꯕ ꯉꯝꯍꯧꯗꯕꯅꯤ꯫ ꯀꯔꯝꯕ ꯃꯌꯥꯝꯕꯅ ꯃꯅꯥꯎꯄꯥꯕꯨ ꯑꯁꯨꯛ ꯊꯤꯅ ꯀꯔꯦꯝꯅꯕꯤꯕ ꯌꯥꯎꯕꯒꯦ? ꯃꯍꯥꯛꯅ ꯑꯩꯒꯤ ꯃꯔꯝꯗ ꯃꯌꯥꯝꯗ ꯑꯣꯏꯗꯕ ꯀꯌꯥ ꯑꯃ ꯉꯥꯡꯁꯤꯜꯂꯤ" ꯍꯥꯏꯔꯛꯂꯤ꯫ ꯕꯤꯁꯛꯅ ꯁꯤꯒꯠꯅ ꯍꯥꯏꯈꯤꯕ ꯋꯥꯁꯤꯡꯗꯨꯗ ꯑꯔꯥꯟꯕ ꯀꯔꯤ ꯌꯥꯎꯈ꯭ꯔꯒꯦ ꯍꯥꯏꯗꯨꯅ ꯍꯪꯂꯤ꯫ ꯑꯥꯏꯚꯔꯅ ꯑꯃꯨꯛ, "ꯅꯪꯅ ꯈꯪꯅ ꯈꯪꯅ ꯋꯥꯐꯝ ꯑꯗꯨ ꯑꯩꯉꯣꯟꯗ ꯑꯃꯨꯛ ꯍꯪꯉꯤꯕ ꯀꯔꯤꯒꯤꯅꯣ?" ꯍꯥꯏꯔꯛꯂꯤ꯫ ꯎꯕꯥꯅ ꯑꯃꯨꯛ ꯇꯨꯡꯂꯣꯝꯗꯒꯤ, "ꯁꯤꯒꯠꯅ ꯅꯪꯉꯣꯟꯗ ꯅꯨꯄꯥ ꯅꯠꯇꯦ ꯍꯥꯏꯕ ꯑꯗꯨ ꯈꯛꯀꯤꯔꯥ?" ꯍꯥꯏꯔꯛꯂꯤ꯫ ꯑꯥꯏꯚꯔꯅ ꯑꯃꯨꯛ ꯈꯤꯇꯪ ꯁꯥꯎꯔꯞꯅ, "ꯑꯩꯅ ꯉꯁꯤ ꯂꯩꯔꯤꯕ ꯐꯤꯕꯝꯁꯤ ꯅꯪꯉꯣꯟꯗ ꯑꯣꯏꯔꯝꯃꯕꯗꯤ ꯅꯪꯗꯤ ꯀꯔꯤ ꯇꯧꯒꯅꯤ? ꯅꯪꯁꯨ ꯀꯅꯥꯒꯨꯝꯕ ꯑꯃꯅ ꯃꯤꯌꯥꯝ ꯃꯃꯥꯡꯗ ꯅꯨꯄꯥ ꯅꯠꯇꯕ ꯍꯣꯃꯣꯅꯤ ꯍꯥꯏꯔꯛꯂꯕꯗꯤ ꯏꯀꯥꯏꯕꯁꯤꯡ ꯑꯗꯨ ꯈꯥꯡꯗꯨꯅ ꯂꯩꯒꯗꯧꯔꯤꯕꯔꯥ? ꯑꯩꯁꯨ ꯉꯁꯤ ꯅꯣꯏꯗ ꯑꯩꯅ ꯇꯧꯔꯤꯕꯗꯨ ꯁꯣꯏꯈꯤꯕꯅꯤ, ꯑꯁꯥꯎꯕꯁꯤ ꯐꯥꯊꯕ ꯉꯝꯍꯧꯗꯕꯗꯒꯤ ꯇꯧꯈꯤꯕꯅꯤ ꯍꯥꯏꯖꯔꯦꯗꯅ꯫ ꯃꯁꯤꯗ ꯅꯣꯏ ꯃꯌꯥꯝꯅ ꯑꯩꯉꯣꯟꯗ ꯑꯁꯨꯛ ꯌꯥꯝ ꯂꯥꯟꯅ ꯂꯧꯔꯤꯕꯁꯤ ꯀꯔꯤꯒꯤ? ꯑꯩꯕꯨ ꯉꯥꯛꯄꯤꯕ ꯉꯝꯃꯔꯣꯏꯗ꯭ꯔꯥ?" ꯍꯪꯉꯛꯂꯤ꯫ ꯕꯤꯁꯛ ꯍꯣꯏ ꯎꯕꯥ ꯍꯣꯏꯁꯨ ꯋꯥ ꯑꯃꯠꯇ ꯉꯥꯡꯗꯅ ꯑꯥꯏꯚꯔꯗ ꯃꯨꯟꯅ ꯑꯗꯨꯃꯛ ꯌꯦꯡꯗꯨꯅ ꯂꯩꯔꯤ꯫ ꯕꯤꯌꯣꯟꯁꯨ ꯉꯁꯥꯏꯗꯒꯤ ꯉꯥꯡꯅꯔꯤꯕꯁꯤ ꯇꯥꯗꯨꯅ ꯂꯩꯔꯤꯕ꯫ ꯃꯌꯥꯝꯕꯁꯤꯡꯁꯤꯅ ꯄꯥꯎꯈꯨꯝ ꯄꯤꯔꯛꯇꯕꯗꯒꯤ ꯑꯥꯏꯚꯔꯁꯨ ꯃꯐꯝꯁꯤꯗꯒꯤ ꯄꯥꯛꯊꯗꯨꯅ ꯑꯃꯨꯛ ꯆꯠꯈ꯭ꯔꯦ꯫ ꯑꯥꯏꯚꯔ ꯆꯠꯈ꯭ꯔꯕ ꯃꯇꯨꯡ ꯎꯕꯥꯅ ꯕꯤꯌꯣꯟꯗ, "ꯕꯤꯌꯣꯟ, ꯅꯪꯅ ꯑꯥꯏꯚꯔꯕꯨ ꯃꯐꯝꯁꯤꯗ ꯁꯔꯗꯥꯔ ꯑꯣꯏꯅ ꯍꯥꯞꯇꯨꯅ ꯊꯝꯃꯝꯕ ꯌꯥꯔꯣꯏ" ꯍꯥꯏꯔꯛꯂꯤ꯫ ꯕꯤꯌꯣꯟꯅ ꯑꯃꯨꯛ, "ꯃꯁꯤꯗꯤ ꯅꯪꯒꯤ ꯑꯁꯣꯏꯕꯅꯤ ꯎꯕꯥ, ꯅꯪꯅ ꯃꯈꯣꯏꯒꯤ ꯃꯌꯥꯝꯕ ꯑꯍꯟꯅꯤ꯫ ꯑꯩꯗꯤ ꯅꯪ ꯑꯣꯏꯅ ꯑꯣꯏꯌꯣ ꯍꯥꯏꯕꯅꯤ꯫ ꯑꯩꯗꯤ ꯃꯐꯝꯁꯤꯗ ꯅꯩꯁꯟꯗꯨꯅ ꯂꯩꯕꯗꯨ ꯄꯥꯝꯗꯕꯗꯒꯤ ꯑꯩꯅ ꯁꯥꯒꯠꯆꯔꯤꯕ ꯑꯁꯥ ꯑꯁꯤ ꯌꯧꯅꯕꯒꯤꯗꯃꯛ ꯆꯠꯇꯕ ꯌꯥꯔꯣꯏ꯫ ꯍꯥꯕꯗꯨꯜꯁꯨ ꯑꯩꯒ ꯂꯣꯏꯅꯅ ꯆꯠꯀꯗꯧꯔꯤꯕꯅꯤ" ꯍꯥꯏꯔꯛꯂꯤ꯫ ꯍꯦꯔꯜꯅ ꯕꯤꯌꯣꯟꯗ, "ꯅꯪ ꯔꯣꯝꯗ ꯆꯠꯇ꯭ꯔꯤꯉꯩꯗ ꯀꯦꯗꯒꯠꯇ ꯍꯥꯟꯅ ꯌꯧꯒꯗꯧꯔꯤꯕꯔꯥ?" ꯍꯥꯏꯗꯨꯅ ꯍꯪꯂꯤ꯫ ꯕꯤꯌꯣꯟꯅ, "ꯑꯩꯉꯣꯟꯗ ꯍꯧꯖꯤꯛ ꯃꯇꯝ ꯌꯥꯝ ꯂꯩꯇ꯭ꯔꯦ, ꯑꯗꯨꯅ ꯀꯦꯗꯒꯠꯇ ꯑꯃꯨꯛ ꯍꯟꯗꯨꯅ ꯃꯇꯝ ꯃꯥꯡꯍꯟꯕꯗꯨ ꯄꯥꯝꯗ꯭ꯔꯦ꯫ ꯃꯐꯝꯁꯤꯗꯒꯤ ꯔꯣꯝ ꯇꯥꯟꯅ ꯑꯗꯨꯃꯛ ꯆꯠꯈ꯭ꯔꯗꯕꯅꯤ" ꯍꯥꯏꯔꯛꯂꯤ꯫ ꯍꯦꯔꯜꯅ, "ꯑꯗꯨ ꯑꯣꯏꯔꯕꯗꯤ ꯑꯩ ꯑꯣꯏꯅ ꯃꯐꯝꯗꯨꯗ ꯆꯠꯂꯨꯔꯒꯦ, ꯑꯗꯨꯒ ꯅꯪꯒꯤ ꯏꯃꯥ ꯂꯦꯒꯔꯊꯥꯗ ꯔꯦꯒꯅꯔꯒꯤ ꯂꯃꯟ ꯈꯨꯝꯕ ꯉꯝꯂꯦ ꯍꯥꯏꯕ ꯄꯥꯎ ꯑꯁꯤꯁꯨ ꯇꯝꯂꯨꯔꯒꯦ, ꯑꯗꯨꯒ ꯅꯤꯡꯊꯧ ꯑꯦꯛꯕꯥꯠꯅ ꯁꯤꯔꯝꯗꯥꯏꯗ ꯑꯩꯈꯣꯏꯗ ꯂꯝ ꯈꯔꯁꯨ ꯄꯤꯔꯦ ꯍꯥꯏꯗꯨꯅ ꯅꯨꯡꯉꯥꯏꯕ ꯄꯥꯎ ꯑꯁꯤ ꯇꯝꯂꯨꯔꯒꯦ" ꯍꯥꯏꯔꯤ꯫ ꯕꯤꯌꯣꯟꯅ ꯑꯃꯨꯛ ꯃꯃꯥꯕꯨ ꯅꯤꯡꯁꯤꯡꯗꯨꯅ, "ꯑꯗꯨ ꯑꯣꯏꯔꯕꯗꯤ ꯅꯪꯅ ꯃꯐꯝꯗꯨ ꯌꯧꯔꯀꯥꯟꯗ ꯑꯩꯒꯤ ꯏꯃꯥ ꯇꯣꯔꯕꯤ ꯑꯃꯗꯤ ꯑꯉꯥꯡꯁꯤꯡꯗ ꯑꯩꯅ ꯃꯈꯣꯏꯕꯨ ꯌꯥꯝ ꯅꯤꯡꯁꯤꯡꯍꯧꯋꯤ ꯍꯥꯏꯅ ꯇꯝꯕꯤꯌꯨ, ꯑꯗꯨꯒ ꯁꯨꯡꯁꯣꯏ ꯁꯣꯏꯗꯅ ꯃꯐꯝꯗꯨꯗ ꯑꯃꯨꯛ ꯍꯟꯅ ꯍꯜꯂꯛꯈꯤꯅꯤ ꯍꯥꯏꯅꯁꯨ ꯇꯝꯕꯤꯌꯨ" ꯍꯥꯏꯔꯤ꯫ ꯃꯁꯤꯗꯒꯤ ꯁꯤꯟꯁꯤ ꯍꯣꯡꯈꯤꯗꯨꯅ ꯕꯤꯌꯣꯟ ꯑꯃꯗꯤ ꯍꯥꯕꯗꯨꯜꯅ ꯂꯨꯆꯤꯡꯕ ꯔꯣꯝ ꯆꯠꯅꯕꯒꯤꯗꯃꯛ ꯃꯈꯣꯏꯅꯤꯒꯤ ꯀꯥꯡꯕꯨꯁꯤꯡꯁꯤ ꯁꯦꯝ ꯁꯥꯗꯨꯅ ꯂꯩꯔꯤ꯫ ꯑꯗꯨꯒ ꯍꯦꯔꯜ ꯑꯃꯗꯤ ꯃꯍꯥꯛꯀꯤ ꯀꯥꯡꯕꯨ ꯈꯔꯁꯨ ꯀꯦꯗꯒꯠꯇ ꯑꯃꯨꯛ ꯍꯟꯅꯕꯒꯤꯗꯃꯛ ꯁꯦꯝ ꯁꯥꯔꯤ꯫ ꯃꯁꯤꯗ ꯍꯦꯔꯜꯅ ꯃꯅꯥꯎꯄꯥ ꯍꯥꯕꯗꯨꯜꯗ, "ꯅꯪ ꯑꯃꯨꯛꯇꯪ ꯃꯨꯟꯅ ꯈꯟꯊꯔꯒꯗꯤ ꯌꯦꯡꯉꯨ꯫ ꯅꯪꯅ ꯍꯟꯗꯛ ꯋꯥꯈꯜ ꯍꯣꯡꯉꯛꯏꯕꯁꯤ ꯑꯩꯁꯨ ꯀꯔꯤꯅꯣ ꯍꯥꯏꯕ ꯈꯪꯗ꯭ꯔꯦ꯫ ꯅꯪꯅ ꯍꯟꯗꯛ ꯑꯩꯉꯣꯟꯗꯒꯤ ꯂꯥꯞꯊꯣꯛꯄ ꯄꯥꯝꯃꯤꯕꯁꯤ ꯀꯔꯤꯒꯤꯅꯣ? ꯏꯕꯥꯅꯤꯗꯤ ꯏꯆꯤꯟ ꯏꯅꯥꯎ ꯍꯥꯏꯕꯗꯨ ꯑꯣꯏꯔꯤꯕꯅꯤ, ꯑꯗꯨꯅ ꯄꯨꯟꯅ ꯑꯗꯨꯃꯛ ꯂꯩꯐꯝꯁꯨ ꯊꯣꯛꯄꯅꯤ꯫ ꯏꯕꯥꯅꯤꯅ ꯃꯪꯂꯥꯟ ꯑꯃꯒꯤꯗꯃꯛ ꯃꯐꯝꯁꯤꯗ ꯂꯥꯛꯈꯤꯕꯅꯤ" ꯍꯥꯏꯔꯤ꯫ ꯍꯥꯕꯗꯨꯜꯅ, "ꯅꯠꯇꯦ, ꯃꯗꯨꯗꯤ ꯅꯪꯒꯤ ꯃꯪꯂꯥꯟ, ꯅꯪꯒꯤ ꯄꯥꯟꯗꯝꯅꯤ, ꯑꯩꯒꯤꯗꯤ ꯅꯠꯇꯦ꯫ ꯅꯪꯅ ꯄꯥꯝꯂꯤꯕꯁꯤ ꯅꯣꯔꯋꯦꯒꯤ ꯅꯤꯡꯊꯧ ꯑꯣꯏꯕꯗꯨꯅꯤ꯫ ꯑꯩꯗꯤ ꯅꯣꯔꯋꯦꯒꯤ ꯅꯤꯡꯊꯧꯒꯤ ꯃꯅꯥꯎꯄꯥ ꯑꯣꯏꯕꯒꯤ ꯃꯪꯂꯥꯟ ꯑꯃꯠꯇ ꯃꯪꯈꯤꯗꯦ꯫" ꯍꯦꯔꯜꯅ, "ꯑꯗꯨ ꯑꯣꯏꯔꯕꯗꯤ ꯅꯪꯒꯤ ꯃꯪꯂꯥꯟꯁꯤ ꯀꯔꯤꯅꯣ?" ꯍꯥꯏꯗꯨꯅ ꯍꯪꯂꯤ꯫ ꯑꯕꯗꯨꯜꯅ, "ꯑꯩꯅ ꯄꯥꯝꯕ ꯍꯥꯏꯕꯕꯨ ꯂꯝ ꯂꯥꯞ ꯂꯥꯞꯅ ꯆꯠꯇꯨꯅ ꯀꯣꯏꯕ ꯑꯁꯤꯅꯤ" ꯍꯥꯏꯔꯛꯂꯤ꯫ ꯍꯦꯔꯜꯅ, "ꯃꯗꯨꯗ ꯅꯪꯅ ꯇꯧꯒꯗꯧꯔꯤꯕ ꯊꯕꯛ ꯑꯗꯨꯅ ꯀꯔꯤꯅꯣ?" ꯍꯥꯏꯗꯨꯅ ꯍꯪꯂꯤ꯫ ꯑꯕꯗꯨꯜꯅ, "ꯅꯪꯗꯤ ꯊꯕꯛ ꯑꯆꯧ ꯑꯆꯧꯕ ꯇꯧꯗꯨꯅ ꯄꯥꯟꯗꯝ ꯑꯆꯧ ꯑꯆꯧꯕ ꯇꯥꯟꯅꯕꯒꯤ ꯋꯥꯅꯤ, ꯑꯗꯨꯕꯨ ꯑꯩꯉꯣꯟꯗ ꯅꯪꯒꯤ ꯑꯗꯨꯒꯨꯝꯕ ꯋꯥꯈꯜꯗꯨꯗꯤ ꯂꯩꯇꯦ꯫ ꯑꯩꯗꯤ ꯏꯆꯝ ꯆꯝꯕ ꯃꯤꯅꯤ꯫ ꯑꯩꯒꯤ ꯍꯥꯏꯕꯕꯨ ꯑꯅꯧ ꯑꯅꯧꯕ ꯖꯒꯥꯁꯤꯡ ꯆꯠꯄ ꯑꯁꯤꯅꯤ꯫ ꯃꯁꯤꯅ ꯑꯩꯒꯤꯗꯤ ꯑꯄꯦꯟꯕꯅꯤ" ꯍꯥꯏꯔꯛꯂꯤ꯫ ꯍꯦꯔꯜꯁꯨ ꯃꯅꯥꯎꯄꯥꯅ ꯃꯥꯒꯤ ꯃꯅꯥꯛꯇꯒꯤ ꯊꯥꯗꯣꯛꯇꯨꯅ ꯆꯠꯈ꯭ꯔꯅꯤ ꯍꯥꯏꯕꯁꯤꯗ ꯃꯊ꯭ꯋꯥꯏ ꯅꯨꯡꯉꯥꯏꯇ꯭ꯔꯦ꯫ ꯍꯦꯔꯜꯅ ꯃꯅꯥꯎꯄꯥꯗ, "ꯑꯩꯅ ꯅꯪꯕꯨ ꯃꯇꯝ ꯆꯨꯞꯄꯗ ꯅꯤꯡꯁꯤꯡꯗꯨꯅ ꯂꯩꯒꯅꯤ" ꯍꯥꯏꯔꯛꯂꯤ꯫ ꯑꯕꯗꯨꯜꯁꯨ ꯃꯌꯥꯝꯕꯅ ꯃꯊ꯭ꯋꯥꯏ ꯅꯨꯡꯉꯥꯏꯇꯅ ꯂꯩꯕꯁꯤ ꯎꯕꯗ, "ꯑꯩꯅ ꯃꯐꯝ ꯂꯥꯞꯅ ꯑꯃꯗ ꯍꯦꯛꯇ ꯂꯩꯔꯕꯁꯨ ꯊꯃꯣꯏꯗꯤ ꯃꯇꯝ ꯆꯨꯞꯄꯗ ꯅꯪꯒꯤ ꯅꯅꯥꯛꯇ ꯂꯩꯒꯅꯤ" ꯍꯥꯏꯔꯒ ꯑꯕꯗꯨꯜꯁꯤ ꯊꯣꯛꯈ꯭ꯔꯦ꯫ ꯍꯦꯔꯜꯁꯨ ꯃꯊ꯭ꯋꯥꯏ ꯅꯨꯡꯉꯥꯏꯇꯅ ꯂꯩꯍꯧꯔꯤ꯫ ꯍꯦꯔꯜꯅ ꯑꯔꯣꯏꯕ ꯑꯣꯏꯅ ꯃꯅꯥꯎꯄꯥꯗ, "ꯉꯁꯤꯗꯤ ꯑꯩꯅ ꯅꯪꯕꯨ ꯅꯅꯤꯡꯇꯝꯅ ꯊꯥꯗꯣꯛꯂꯕꯅꯤ꯫ ꯅꯪꯁꯨ ꯃꯔꯤ ꯃꯇꯥ ꯀꯌꯥ ꯑꯃ ꯁꯦꯝꯖꯔꯨꯔꯣ꯫ ꯅꯪꯅ ꯄꯥꯝꯖꯕ ꯄꯨꯟꯁꯤꯗꯨꯗ ꯍꯤꯡꯖꯔꯨꯔꯣ" ꯍꯥꯏꯗꯨꯅ ꯕꯣꯔ ꯀꯌꯥ ꯑꯃ ꯄꯤꯈ꯭ꯔꯦ꯫ ꯑꯕꯗꯨꯜꯁꯨ ꯕꯤꯌꯣꯟꯒ ꯂꯣꯏꯅꯅ ꯔꯣꯝꯗ ꯆꯠꯅꯕꯒꯤꯗꯃꯛ ꯍꯤꯁꯤꯡ ꯑꯁꯤꯗ ꯄꯨꯂꯞ ꯀꯥꯈꯠꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯋꯦꯁꯦꯛꯁꯇ ꯑꯃꯨꯛ ꯂꯥꯛꯂꯤ꯫ ꯕꯤꯁꯣꯞ ꯍꯥꯃꯨꯟ ꯀꯧꯕ ꯄꯥꯁꯇꯔꯁꯨ ꯑꯣꯏꯕ, ꯋꯥꯔꯤꯌꯔꯁꯨ ꯑꯣꯏꯕ ꯅꯤꯄꯥ ꯑꯁꯤ ꯕꯤꯌꯣꯟ ꯍꯣꯏꯅ ꯊꯨꯒꯥꯏꯔꯝꯂꯕ ꯑꯦꯛꯕꯥꯠꯀꯤ ꯀꯣꯅꯨꯡ ꯑꯁꯤꯗ ꯆꯪꯉꯛꯂꯤ꯫ ꯃꯍꯥꯛꯅ ꯂꯥꯟꯃꯤ ꯀꯌꯥꯒ ꯂꯥꯛꯇꯨꯅ ꯃꯐꯝꯁꯤꯗ ꯊꯤꯖꯤꯟ ꯍꯨꯝꯖꯤꯟꯕ ꯀꯌꯥ ꯑꯃ ꯇꯧꯔꯤ꯫ ꯃꯍꯥꯛꯀ ꯂꯣꯏꯅꯅ ꯂꯥꯛꯄ ꯂꯥꯟꯃꯤꯁꯤꯡ ꯑꯁꯤꯅꯁꯨ ꯑꯦꯛꯕꯥꯠꯀꯤ ꯀꯣꯅꯨꯡ ꯃꯅꯨꯡ ꯑꯁꯤꯗ ꯆꯪꯁꯤꯜꯂꯛꯇꯨꯅ ꯖꯒꯥ ꯖꯒꯥꯁꯤꯡꯁꯤ ꯊꯤꯕ ꯍꯨꯝꯕ ꯇꯧꯕꯗ ꯃꯈꯨꯝ ꯀꯨꯞꯇꯨꯅ ꯂꯩꯕ ꯗꯔꯝ ꯑꯃꯈꯛ ꯊꯦꯡꯅꯔꯦ꯫ ꯃꯁꯤꯕꯨ ꯂꯥꯟꯃꯤ ꯑꯃꯅ ꯍꯥꯡꯇꯣꯛꯇꯨꯅ ꯌꯦꯡꯂꯨꯕꯗ ꯅꯤꯡꯊꯧ ꯑꯦꯛꯕꯥꯠꯀꯤ ꯑꯁꯤꯕ ꯍꯛꯆꯥꯡꯁꯤꯕꯨ ꯏꯁꯤꯡ ꯃꯅꯨꯡ ꯑꯁꯤꯗ ꯕꯤꯌꯣꯟ ꯍꯣꯏꯅ ꯇꯤꯡꯁꯤꯟꯗꯨꯅ ꯊꯝꯃꯝꯂꯤ꯫ ꯃꯁꯤ ꯎꯕꯗ ꯂꯥꯟꯃꯤꯁꯤꯡꯁꯤꯁꯨ ꯂꯥꯏ ꯈꯣꯏꯔꯝꯗꯨꯅ "ꯑꯩꯈꯣꯏꯅ ꯉꯁꯥꯏꯗꯒꯤ ꯊꯤꯔꯛꯂꯤꯕ ꯑꯩꯈꯣꯏꯒꯤ ꯅꯤꯡꯊꯧ ꯑꯗꯨ ꯐꯪꯂꯦ" ꯍꯥꯏꯗꯨꯅ ꯂꯥꯎꯊꯣꯛꯈ꯭ꯔꯦ꯫ ꯁꯣꯝꯗꯁꯨ ꯕꯤꯁꯣꯞꯅ ꯑꯦꯛꯕꯥꯠꯀꯤ ꯁꯤꯡꯍꯥꯁꯟꯅ ꯂꯩꯔꯝꯕ ꯃꯐꯝ ꯑꯁꯤꯗ ꯂꯥꯛꯂꯤ꯫ ꯃꯐꯝꯁꯤꯁꯨ ꯍꯧꯖꯤꯛ ꯄꯨꯡꯆꯥꯏ ꯆꯥꯏꯔꯦ꯫ ꯃꯊꯛꯁꯤꯗ ꯑꯦꯛꯕꯥꯠꯄꯨ ꯕꯤꯌꯣꯟ ꯍꯣꯏꯅ ꯍꯥꯞꯇꯨꯅ ꯊꯝꯂꯝꯕ ꯁꯔꯪ ꯑꯁꯤꯁꯨ ꯌꯥꯟꯗꯨꯅ ꯂꯩꯔꯝꯂꯤ꯫ ꯃꯁꯤꯗꯒꯤ ꯕꯤꯁꯣꯞꯅ ꯃꯍꯥꯛꯀꯤ ꯂꯥꯟꯃꯤꯁꯤꯡ ꯑꯁꯤꯗ ꯃꯐꯝꯁꯤ ꯑꯋꯥꯡ ꯂꯝꯒꯤ ꯃꯤꯁꯤꯡ ꯑꯗꯨꯅ ꯃꯥꯡꯊꯣꯛꯂꯝꯕ ꯃꯐꯝ ꯍꯥꯏꯕꯗꯨ ꯑꯣꯏꯔꯦ꯫ ꯑꯗꯨꯅ ꯃꯐꯝꯁꯤꯗ ꯑꯩꯈꯣꯏ ꯂꯩꯅꯕꯒꯤꯗꯃꯛ ꯂꯥꯏ ꯇꯤꯟ ꯈꯔ ꯈꯣꯏꯔꯝꯗꯨꯅ ꯁꯦꯡꯗꯣꯛꯇꯕ ꯌꯥꯔꯔꯣꯏ꯫ ꯑꯗꯨꯒ ꯃꯐꯝꯁꯤꯗꯒꯤ ꯆꯦꯟꯈꯤꯕ ꯃꯤꯁꯤꯡ ꯑꯗꯨꯁꯨ ꯍꯜꯂꯛꯅꯕꯒꯤꯗꯃꯛ ꯄꯥꯎ ꯄꯤꯈ꯭ꯔꯣ ꯍꯥꯏꯗꯨꯅ ꯍꯥꯏꯈ꯭ꯔꯦ꯫ ꯃꯁꯤꯗꯒꯤ ꯁꯤꯟꯁꯦ ꯑꯃꯨꯛ ꯍꯣꯡꯈꯤꯗꯨꯅ ꯑꯥꯏꯕꯔ ꯑꯁꯤ ꯃꯍꯥꯛꯀꯤ ꯁꯒꯣꯜ ꯒꯥꯔꯤꯁꯤ ꯊꯧꯗꯨꯅ ꯌꯥꯝ ꯌꯥꯡꯅ ꯎꯃꯪ ꯑꯃꯗ ꯂꯥꯛꯂꯤ꯫ ꯃꯍꯥꯛꯅ ꯍꯧꯖꯤꯛ ꯂꯥꯛꯂꯤꯕꯁꯤ ꯐ꯭ꯂꯣꯀꯤꯒꯤ ꯃꯅꯥꯛꯇꯅꯤ꯫ ꯐ꯭ꯂꯣꯀꯤꯗꯤ ꯃꯐꯝꯁꯤꯗ ꯃꯊꯟꯇ ꯍꯤ ꯃꯆꯥ ꯑꯃ ꯁꯥꯅꯕ ꯀꯟꯅ ꯊꯧꯔꯥꯡ ꯇꯧꯗꯨꯅ ꯂꯩꯔꯤ꯫ ꯃꯁꯤꯗ ꯑꯥꯏꯕꯔꯅ ꯁꯟ ꯁꯥꯗꯨꯅ ꯆꯪꯉꯛꯂꯒ ꯐ꯭ꯂꯣꯀꯤꯗ ꯀꯧꯔꯛꯇꯨꯅ ꯐ꯭ꯂꯣꯀꯤꯅ ꯁꯥꯔꯤꯕ ꯍꯤ ꯑꯁꯤ ꯄꯤꯛꯅ ꯎꯕꯗꯒꯤ, "ꯅꯪꯅ ꯉꯁꯤ ꯁꯥꯟꯅꯄꯣꯠ ꯑꯗꯨ ꯁꯥꯔꯤꯕ ꯀꯔꯤꯒꯤꯅꯣ?" ꯍꯥꯏꯗꯨꯅ ꯍꯪꯂꯤ꯫ ꯐ꯭ꯂꯣꯀꯤꯅ, "ꯃꯁꯤ ꯁꯥꯟꯅꯄꯣꯠ ꯑꯃ ꯅꯠꯇꯦ ꯑꯥꯏꯕꯔ, ꯃꯁꯤ ꯃꯤ ꯑꯃꯈꯛ ꯇꯣꯡꯕ ꯌꯥꯕ ꯍꯤꯅꯤ꯫ ꯏꯁꯤꯡꯗ ꯊꯧꯕ ꯃꯇꯝꯗꯁꯨ ꯃꯤ ꯑꯃꯈꯛꯇꯅ ꯉꯝꯒꯗꯕ ꯍꯤꯅꯤ꯫ ꯑꯗꯨꯅ ꯃꯁꯤꯕꯨ ꯑꯩꯅ ꯏꯁꯤꯡꯗ ꯊꯧꯕꯗ ꯍꯧꯖꯤꯛꯇꯤ ꯃꯤ ꯑꯃꯠꯇꯒꯤ ꯗꯔꯀꯥꯔ ꯑꯣꯏꯔꯔꯣꯏ" ꯍꯥꯏꯔꯛꯂꯤ꯫ ꯑꯥꯏꯕꯔꯅ, ꯍꯤꯗꯨ ꯇꯣꯡꯂꯒ ꯅꯪꯗꯤ ꯀꯗꯥꯏꯗ ꯆꯠꯀꯗꯣꯏꯅꯣ ꯍꯥꯏꯗꯨꯅ ꯍꯪꯂꯤ꯫ ꯐ꯭ꯂꯣꯀꯤꯅ ꯑꯩꯁꯨ ꯈꯪꯗꯦ, ꯏꯁꯣꯔꯅ ꯄꯨꯕ ꯃꯐꯝꯗꯨꯗ ꯆꯠꯀꯗꯧꯔꯤꯕꯅꯤ ꯍꯥꯏꯔꯛꯂꯤ꯫ ꯑꯥꯏꯚꯔꯅ ꯈꯤꯇꯪ ꯋꯥꯔꯧꯅ ꯐ꯭ꯂꯣꯀꯤꯗ, ꯑꯩꯅ ꯅꯪꯕꯨ ꯃꯐꯝꯁꯤꯗꯒꯤ ꯊꯥꯗꯣꯛꯇꯨꯅ ꯆꯠꯍꯜꯂꯣꯏ꯫ ꯃꯐꯝꯁꯤꯒꯤ ꯈ꯭ꯔꯤꯁꯇꯤꯌꯥꯟꯁꯤꯡꯁꯤꯒ ꯂꯥꯟꯊꯦꯡꯅꯕꯗ ꯑꯩ ꯅꯪꯒꯤ ꯌꯥꯝꯅ ꯗꯔꯀꯥꯔ ꯑꯣꯏꯔꯤꯕꯅꯤ ꯐ꯭ꯂꯣꯀꯤ꯫ ꯑꯩꯒꯤ ꯏꯌꯥꯝꯕꯁꯤꯡꯗꯤ ꯃꯊꯃꯣꯏ ꯂꯣꯏꯅ ꯁꯣꯜꯂꯤ, ꯑꯗꯨꯕꯨ ꯅꯪꯒꯤ ꯊꯃꯣꯏ ꯑꯃꯗꯤ ꯅꯪꯒꯤ ꯅꯒꯨꯟꯗꯤ ꯑꯩꯅ ꯆꯞ ꯆꯥꯅ ꯈꯪꯉꯤ ꯍꯥꯏꯔꯛꯂꯤ꯫ ꯐ꯭ꯂꯣꯀꯤꯁꯨ ꯋꯥ ꯑꯃꯠꯇ ꯉꯥꯡꯗꯅ ꯃꯥꯅ ꯇꯧꯒꯗꯕ ꯊꯕꯛ ꯑꯁꯤ ꯑꯗꯨꯃꯛ ꯇꯧꯗꯨꯅ ꯂꯩꯔꯤ꯫ ꯑꯥꯏꯚꯔꯅ ꯃꯈꯥ ꯇꯥꯗꯨꯅ ꯃꯃꯤꯠꯇ ꯄꯤꯔꯥꯡ ꯆꯦꯟꯗꯨꯅ, ꯐ꯭ꯂꯣꯀꯤ, ꯅꯪ ꯃꯐꯝꯁꯤꯗꯒꯤ ꯆꯠꯈꯤꯅꯨ꯫ ꯑꯩꯒꯤ ꯏꯌꯥꯝꯕꯁꯤꯡꯅ ꯑꯩꯅ ꯁꯤꯒꯠꯄꯨ ꯍꯥꯠꯈꯤꯕ ꯑꯗꯨ ꯊꯑꯣꯏꯟꯀꯩ ꯁꯤꯟꯗꯨꯅ ꯍꯥꯠꯂꯤꯕꯅꯤ ꯍꯥꯏꯗꯨꯅ ꯈꯟꯗꯨꯅ ꯂꯩꯈ꯭ꯔꯦ꯫ ꯑꯩꯅ ꯑꯁꯦꯡꯕ ꯍꯥꯏꯖꯔꯕꯁꯨ ꯃꯈꯣꯏꯅ ꯑꯃꯠꯇ ꯇꯥꯕꯤꯗ꯭ꯔꯦ꯫ ꯁꯤꯒꯠꯁꯨ ꯑꯩꯒꯤ ꯏꯌꯥꯝꯕꯅꯤ꯫ ꯑꯩꯅ ꯃꯥꯕꯨ ꯍꯥꯠꯀꯦ ꯍꯥꯏꯅ ꯊꯑꯣꯏꯟꯀꯩ ꯍꯥꯠꯈꯤꯕꯗꯤ ꯅꯠꯇꯦ꯫ ꯑꯗꯨꯅꯅꯤ ꯑꯩꯅ ꯃꯐꯝꯁꯤꯗꯒꯤ ꯅꯪꯕꯨ ꯆꯠꯈꯤꯕ ꯌꯥꯔꯣꯏ ꯍꯥꯏꯔꯤꯕꯁꯤ ꯍꯥꯏꯔꯛꯂꯤ꯫ ꯃꯁꯤꯗꯒꯤ ꯐ꯭ꯂꯣꯀꯤꯅꯁꯨ ꯑꯥꯏꯚꯔꯒꯤ ꯃꯅꯥꯛꯇ ꯂꯥꯛꯇꯨꯅ ꯑꯥꯏꯚꯔꯅ ꯀꯞꯂꯤꯕꯁꯤꯕꯨ ꯊꯦꯝꯕꯤꯔꯤ꯫ ꯑꯥꯏꯚꯔꯅ ꯀꯞꯅ ꯀꯞꯅ ꯃꯈꯥ ꯇꯥꯔꯗꯨꯅ, ꯑꯩ ꯍꯧꯖꯤꯛꯇꯤ ꯅꯥꯏꯇꯣꯝ ꯇꯥꯕ ꯄꯨꯟꯁꯤ ꯍꯥꯏꯕꯗꯨ ꯑꯣꯏꯔꯕꯅꯤ꯫ ꯐ꯭ꯂꯣꯀꯤꯅ ꯑꯃꯨꯛ ꯑꯥꯏꯚꯔꯗ, ꯑꯥꯏꯚꯔ, ꯑꯩ ꯃꯐꯝꯁꯤ ꯊꯥꯗꯣꯛꯇꯨꯅ ꯆꯠꯇꯕꯗꯤ ꯁꯨꯡꯌꯥ ꯌꯥꯔꯣꯏ꯫ ꯍꯦꯜꯒꯥꯅ ꯑꯩꯕꯨ ꯊꯥꯗꯣꯛꯇꯨꯅ ꯆꯠꯈꯤꯕꯗꯒꯤ ꯏꯁꯥꯗ ꯃꯐꯝꯁꯤꯗ ꯃꯨꯠ ꯑꯃꯠꯇ ꯂꯩꯇ꯭ꯔꯦ꯫ ꯉꯁꯤꯒꯤ ꯁꯪꯁꯥꯔꯁꯤꯗ ꯑꯩꯅ ꯍꯤꯡꯂꯤ ꯍꯥꯏꯕꯒꯤ ꯃꯨꯠ ꯑꯃꯠꯇ ꯂꯩꯖꯗ꯭ꯔꯦ꯫ ꯃꯁꯤꯅ ꯃꯔꯝ ꯑꯣꯏꯔꯒ ꯑꯩꯅ ꯉꯁꯤ ꯈꯜꯂꯤꯕ ꯐꯤꯔꯦꯞ ꯑꯁꯤ ꯂꯦꯞꯈꯤꯕꯅꯤ꯫ ꯑꯩꯅ ꯑꯩꯒꯤ ꯍꯧꯖꯤꯛ ꯍꯤꯡꯂꯤꯕ ꯄꯨꯟꯁꯤ ꯑꯁꯤꯕꯨ ꯁꯃꯨꯗ꯭ꯔꯒꯤ ꯆꯥꯎꯔꯕ ꯏꯊꯠꯁꯤꯡꯗ ꯑꯃꯗꯤ ꯏꯁꯣꯔꯒꯤ ꯃꯐꯝꯗ ꯀꯠꯊꯣꯛꯄ ꯄꯥꯝꯂꯦ꯫ ꯃꯐꯝꯗꯨꯗ ꯑꯩꯉꯣꯟꯗ ꯊꯣꯛꯅꯤꯡꯕ ꯊꯧꯗꯣꯛ ꯊꯣꯛꯆꯅꯨ꯫ ꯑꯩꯗꯤ ꯏꯁꯣꯔꯅ ꯄꯨꯕ ꯃꯐꯝꯗꯨꯗ ꯆꯠꯂꯒꯗꯕꯅꯤ ꯍꯥꯏꯔꯤ꯫ ꯃꯁꯤꯗꯒꯤ ꯑꯥꯏꯚꯔꯁꯨ ꯀꯞꯊꯣꯔꯛꯇꯨꯅ, ꯍꯧꯖꯤꯛꯇꯤ ꯑꯩꯁꯨ ꯃꯄꯨꯡ ꯐꯥꯅ ꯀꯤꯟꯊꯔꯕ ꯃꯤ ꯍꯥꯏꯕꯗꯨ ꯑꯣꯏꯔꯦ ꯍꯥꯏꯗꯨꯅ ꯀꯞꯇꯨꯅ ꯂꯩꯈ꯭ꯔꯦ꯫ ꯐ꯭ꯂꯣꯀꯤꯅ ꯑꯃꯨꯛ ꯑꯥꯏꯚꯔꯕꯨ ꯀꯣꯟꯕꯤꯗꯨꯅ, ꯄꯨꯝꯅꯃꯛ ꯑꯍꯣꯡꯕ ꯂꯣꯏꯅ ꯂꯥꯛꯈꯤꯅꯤ ꯑꯥꯏꯚꯔ꯫ ꯅꯪꯒꯤ ꯄꯨꯟꯁꯤꯗ ꯑꯐꯕ ꯅꯨꯡꯉꯥꯏꯕ ꯍꯥꯏꯕꯗꯨꯁꯨ ꯂꯥꯛꯈꯤꯒꯅꯤ꯫ ꯉꯁꯤꯒꯤ ꯁꯪꯁꯥꯔꯁꯤꯅ ꯅꯪꯕꯨ ꯑꯁꯣꯟꯕ ꯃꯤ ꯑꯣꯏꯅ ꯎꯔꯤꯕꯁꯤ ꯉꯁꯤ ꯈꯛꯇ ꯈꯟꯖꯕꯒꯤ ꯋꯥꯅꯤ꯫ ꯀꯣꯟꯅ ꯂꯣꯏꯅ ꯈꯪꯅꯔꯛꯀꯗꯕ ꯉꯥꯛꯇꯅꯤ꯫ ꯅꯪꯗꯤ ꯑꯩꯒꯤ ꯐꯥꯎꯕ ꯗꯔꯀꯥꯔ ꯑꯣꯏꯗꯕ ꯃꯤꯅꯤ ꯍꯥꯏꯗꯨꯅ ꯑꯥꯏꯚꯔꯕꯨ ꯊꯦꯝꯖꯤꯟꯕꯤꯔꯤ꯫ ꯑꯥꯏꯚꯔꯁꯨ ꯀꯞꯆꯗꯨꯅ ꯂꯩꯔꯤ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯕꯤꯌꯣꯟꯒꯤ ꯁꯤꯟꯗ ꯑꯃꯨꯛ ꯂꯥꯛꯂꯤ꯫ ꯃꯁꯤꯗ ꯕꯤꯌꯣꯟꯒ ꯑꯕꯗꯨꯜꯒꯗꯤ ꯃꯈꯣꯏꯅ ꯄꯥꯝꯖꯈꯤꯕ ꯔꯣꯝꯒꯤ ꯈꯣꯡꯆꯠ ꯑꯗꯨ ꯍꯧꯔꯦ ꯍꯥꯏꯗꯨꯅ ꯌꯥꯝ ꯍꯔꯥꯎꯅ ꯍꯤꯁꯤꯗ ꯇꯣꯡꯗꯨꯅ ꯃꯈꯣꯏꯒꯤ ꯈꯣꯡꯆꯠ ꯑꯁꯤ ꯆꯠꯄ ꯍꯧꯈ꯭ꯔꯦ꯫ ꯑꯗꯨꯒ ꯃꯐꯝꯁꯤꯗ ꯂꯩꯍꯧꯒꯗꯧꯔꯤꯕ ꯎꯕꯥ ꯍꯣꯏꯅ ꯕꯤꯌꯣꯟꯒꯤ ꯀꯥꯡꯕꯨꯅ ꯆꯠꯈꯤꯕꯁꯤ ꯃꯊ꯭ꯋꯥꯏ ꯅꯨꯡꯉꯥꯏꯇꯅ ꯌꯦꯡꯗꯨꯅ ꯂꯩꯍꯧꯔꯤ꯫ ꯎꯕꯥꯗꯤ ꯃꯆꯤꯟ ꯃꯅꯥꯎꯁꯤꯡꯅ ꯇꯣꯈꯥꯏ ꯇꯣꯈꯥꯏꯅ ꯃꯆꯣꯏ ꯃꯆꯣꯏ ꯂꯩꯕꯁꯤ ꯄꯥꯝꯖꯗꯕꯅꯤ꯫ ꯑꯗꯨ ꯃꯍꯥꯛꯅꯗꯤ ꯊꯤꯡꯕ ꯉꯝꯗꯕꯅꯤꯅ ꯎꯄꯥꯏ ꯂꯩꯇꯅ ꯕꯤꯌꯣꯟꯗ ꯃꯄꯤ ꯏꯔꯥꯡ ꯆꯦꯟꯗꯨꯅ ꯂꯦꯞꯂꯒ ꯌꯦꯡꯗꯨꯅ ꯂꯩꯍꯧꯔꯤ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯅꯤꯡꯊꯧ ꯑꯦꯛꯕꯥꯠꯀꯤ ꯀꯣꯅꯨꯡ ꯑꯁꯤꯗ ꯑꯃꯨꯛ ꯂꯥꯛꯂꯤ꯫ ꯃꯁꯤꯗ ꯅꯧꯅ ꯂꯥꯛꯂꯤꯕ ꯕꯤꯁꯣꯞ ꯀꯧꯕ ꯄꯥꯁꯇꯔꯁꯨ ꯑꯣꯏꯕ ꯋꯥꯔꯤꯌꯔꯁꯨ ꯑꯣꯏꯕ ꯅꯤꯄꯥ ꯑꯁꯤꯅ ꯑꯦꯛꯕꯥꯠꯀꯤ ꯑꯁꯤꯕ ꯍꯛꯆꯥꯡꯁꯤꯕꯨ ꯏꯁꯣꯔꯒꯤ ꯃꯃꯥꯡꯗ ꯊꯥꯡꯗꯣꯛꯇꯨꯅ ꯂꯥꯏ ꯇꯤꯟ ꯈꯔ ꯈꯣꯏꯔꯝꯗꯨꯅ ꯂꯩꯔꯤ꯫ ꯕꯤꯁꯣꯞꯅ, "ꯏꯁꯣꯔ, ꯅꯪꯅ ꯑꯩꯈꯣꯏ ꯅꯤꯡꯊꯧ ꯑꯦꯛꯕꯥꯠꯀꯤ ꯊꯋꯥꯏ ꯃꯤꯔꯦꯟ ꯑꯁꯤꯕꯨ ꯅꯪꯒꯤ ꯈꯨꯌꯥꯈꯥꯗ ꯁꯥꯟꯇꯤ ꯑꯣꯏꯅ ꯊꯝꯕꯤꯌꯨ꯫ ꯉꯁꯤ ꯑꯩꯈꯣꯏꯅ ꯃꯃꯥꯡꯗ ꯅꯤꯡꯊꯧꯁꯤꯡꯒꯤ ꯅꯤꯡꯊꯧ ꯑꯣꯏꯔꯝꯕ ꯅꯤꯡꯊꯧ ꯑꯦꯛꯕꯥꯠꯀꯤ ꯑꯁꯤꯕ ꯍꯛꯆꯥꯡ ꯑꯁꯤꯕꯨ ꯄ꯭ꯔꯤꯊꯤꯕꯤ ꯂꯩꯃꯥꯏ ꯑꯁꯤꯗ ꯀꯠꯊꯣꯛꯆꯔꯤ꯫ ꯏꯁꯣꯔ, ꯅꯪꯅ ꯑꯩꯈꯣꯏꯗ ꯇꯥꯛꯄꯤꯕꯗꯤ ꯄꯣꯛꯄꯁꯨ ꯅꯪꯅꯦ ꯍꯥꯏ, ꯁꯤꯕꯁꯨ ꯅꯪꯅꯦ ꯍꯥꯏ꯫ ꯃꯤꯑꯣꯏꯕꯅ ꯍꯤꯡꯂꯤꯉꯩ ꯅꯪꯕꯨ ꯊꯥꯖꯕ ꯃꯤꯗꯨ ꯁꯤꯔꯕ ꯃꯇꯨꯡ ꯂꯥꯏꯔꯝꯂꯦꯟꯗ ꯁꯥꯟꯇꯤ ꯑꯣꯏꯅ ꯂꯩ ꯍꯥꯏꯅ ꯇꯥꯛꯄꯤꯈꯤ꯫" ꯕꯤꯁꯣꯞꯅ ꯑꯁꯨꯝꯅ ꯂꯥꯏ ꯈꯣꯏꯔꯝꯗꯨꯅ ꯂꯩꯔꯤꯉꯩ ꯃꯍꯥꯛꯀꯤ ꯃꯃꯥꯡꯗ ꯑꯦꯛꯕꯥꯠꯀꯤ ꯃꯅꯥꯛꯇ ꯂꯩꯔꯝꯕ ꯕꯤꯌꯣꯟ ꯍꯣꯏꯗ ꯂꯝ ꯄꯤꯕꯒꯤ ꯃꯇꯥꯡ ꯑꯗꯨꯗ ꯁꯥꯈꯤ ꯑꯣꯏꯗꯨꯅ ꯂꯩꯍꯧꯕ ꯄꯥꯁꯇꯔ ꯑꯁꯤ ꯂꯥꯛꯂꯤ꯫ ꯃꯁꯤꯗ ꯕꯤꯁꯣꯞꯅ ꯑꯍꯜ ꯑꯁꯤꯗ, "ꯑꯋꯥꯡ ꯂꯝꯒꯤ ꯃꯤꯁꯤꯡ ꯑꯗꯨꯅ ꯅꯪꯗꯤ ꯀꯔꯝꯅ ꯍꯥꯠꯇꯕꯤꯗ ꯊꯝꯃꯝꯂꯤꯕ ꯀꯔꯤꯒꯤꯅꯣ?" ꯍꯥꯏꯗꯨꯅ ꯍꯪꯂꯤ꯫ ꯑꯍꯜꯁꯤꯅ, "ꯃꯗꯨꯗꯤ ꯑꯩꯁꯨ ꯈꯪꯗꯦ, ꯃꯈꯣꯏꯗ ꯑꯩꯕꯨ ꯍꯥꯠꯅꯤꯡꯕꯁꯤ ꯐꯥꯎꯗꯕ ꯖꯥꯠꯅꯤ꯫ ꯑꯩꯁꯨ ꯇꯥꯟꯖꯥ ꯐꯪꯉꯦ ꯍꯥꯏꯗꯨꯅ ꯆꯦꯟꯗꯨꯅ ꯃꯐꯝ ꯑꯃꯗ ꯃꯇꯝ ꯈꯔ ꯂꯣꯠꯂꯨꯔꯦ" ꯍꯥꯏꯔꯛꯂꯤ꯫ ꯕꯤꯁꯣꯞꯅ, "ꯅꯪꯅ ꯉꯁꯤ ꯃꯐꯝꯁꯤꯗ ꯂꯥꯛꯂꯤꯕꯁꯤ ꯀꯔꯤ ꯇꯧꯕ ꯂꯥꯛꯄꯅꯣ?" ꯍꯥꯏꯗꯨꯅ ꯍꯪꯀꯠꯂꯛꯂꯤ꯫ ꯑꯍꯜꯁꯤꯅ, "ꯅꯤꯡꯊꯧ ꯑꯦꯛꯕꯥꯠꯅ ꯁꯤꯔꯝꯗꯥꯏꯗ ꯔꯦꯒꯅꯔꯒꯤ ꯃꯆꯥꯁꯤꯡꯗ ꯑꯩꯈꯣꯏꯒꯤ ꯏꯪꯂꯦꯟꯒꯤ ꯖꯒꯥ ꯑꯃ ꯑꯣꯏꯔꯤꯕ ꯏꯁ ꯑꯦꯡꯒ꯭ꯂꯤꯌꯥ ꯑꯗꯨ ꯌꯥꯅꯕ ꯑꯃꯒꯤ ꯃꯈꯥ ꯄꯣꯟꯅ ꯄꯤꯊꯣꯛꯈ꯭ꯔꯕꯅꯤ꯫ ꯃꯗꯨꯗ ꯁꯣꯏꯁꯥꯡ ꯇꯧꯅꯈꯤꯕ ꯊꯕꯛ ꯑꯗꯨ ꯑꯩꯅ ꯁꯥꯈꯤ ꯑꯣꯏꯗꯨꯅ ꯇꯧꯈꯤꯕꯅꯤ" ꯍꯥꯏꯔꯛꯂꯤ꯫ ꯋꯥꯐꯝꯁꯤ ꯇꯥꯕꯗ ꯕꯤꯁꯣꯞꯁꯨ ꯋꯥꯈꯜ ꯅꯨꯡꯉꯥꯏꯇꯅ, "ꯑꯩꯈꯣꯏ ꯅꯤꯡꯊꯧ ꯑꯦꯛꯕꯥꯠꯅ ꯇꯧꯔꯝꯂꯤꯕ ꯊꯕꯛ ꯑꯗꯨꯃꯗꯤ ꯇꯧꯔꯣꯏꯗꯕ ꯑꯔꯥꯟꯕ ꯊꯕꯛꯅꯤ" ꯍꯥꯏꯔꯤ꯫ ꯑꯍꯜꯁꯤꯅ, "ꯑꯗꯨꯕꯨ ꯂꯝ ꯑꯗꯨ ꯃꯍꯥꯛꯅ ꯄꯤꯈꯤꯗꯦ" ꯍꯥꯏꯗꯨꯅ ꯑꯃꯨꯛ ꯍꯥꯏꯔꯛꯂꯤ꯫ ꯑꯍꯟꯁꯤꯒꯤ ꯋꯥꯇꯥ ꯑꯁꯤꯗ ꯕꯤꯁꯣꯞꯁꯨ ꯉꯥꯎꯗꯨꯅ, "ꯅꯪꯅ ꯍꯥꯏꯅꯤꯡꯂꯤꯕꯗꯨ ꯀꯔꯤꯅꯣ?" ꯍꯥꯏꯗꯨꯅ ꯍꯪꯀꯠꯂꯛꯂꯤ꯫ ꯑꯍꯜꯁꯤꯅ, "ꯃꯇꯝꯗꯨꯗ ꯑꯦꯛꯕꯥꯠꯅ ꯂꯝ ꯑꯗꯨ ꯑꯋꯥꯡ ꯂꯝꯒꯤ ꯃꯤꯁꯤꯡꯗ ꯄꯤꯕꯒꯤ ꯍꯛ ꯑꯗꯨ ꯃꯉꯣꯟꯗ ꯂꯩꯇꯦ" ꯍꯥꯏꯔꯛꯂꯤ꯫ ꯃꯁꯤꯗꯒꯤ ꯕꯤꯁꯣꯞꯅ ꯆꯪꯁꯟꯗꯨꯅ, "ꯅꯪꯅ ꯉꯁꯤ ꯍꯥꯏꯔꯤꯕ ꯋꯥꯐꯝ ꯑꯗꯨ ꯑꯩꯉꯣꯟꯗꯁꯨ ꯚꯥꯞ ꯃꯨꯟꯅ ꯇꯥꯍꯟꯕ ꯌꯥꯒꯗ꯭ꯔꯥ?" ꯍꯥꯏꯗꯨꯅ ꯍꯪꯀꯠꯂꯛꯂꯤ꯫ ꯑꯍꯜꯁꯤꯅ, "ꯑꯦꯛꯕꯥꯠꯅ ꯃꯍꯥꯛꯀꯤ ꯏꯃꯨꯡ ꯃꯅꯨꯡꯕꯨ ꯃꯐꯝꯁꯤꯗꯒꯤ ꯊꯥꯗꯣꯛꯇ꯭ꯔꯤꯉꯩꯗ ꯃꯍꯥꯛꯀꯤ ꯅꯤꯡꯊꯧ ꯈꯨꯕꯝ ꯑꯗꯨ ꯃꯆꯥꯅꯨꯄꯥ ꯑꯦꯊꯦꯜꯋꯨꯞꯇ ꯄꯤꯊꯣꯛꯈ꯭ꯔꯕꯅꯤ" ꯍꯥꯏꯔꯛꯂꯤ꯫ ꯑꯍꯟꯁꯤꯒꯤ ꯋꯥꯐꯝꯁꯤ ꯇꯥꯔꯨꯕꯗꯒꯤ ꯅꯤꯡꯊꯧ ꯑꯦꯛꯕꯥꯠꯅ ꯇꯧꯔꯝꯂꯤꯕ ꯄ꯭ꯂꯥꯟ ꯑꯁꯤꯗ ꯕꯤꯁꯣꯞꯁꯨ ꯉꯛꯇꯨꯅ, "ꯅꯪꯅ ꯍꯥꯏꯔꯤꯗꯨꯅꯗꯤ ꯍꯧꯖꯤꯛ ꯍꯧꯖꯤꯛꯁꯤ ꯑꯦꯊꯦꯜꯋꯨꯐꯅ ꯅꯤꯡꯊꯧ ꯑꯣꯏꯔꯤ ꯍꯥꯏꯕ ꯅꯠꯇ꯭ꯔꯥ? ꯑꯗꯨꯅ ꯑꯩꯈꯣꯏꯒꯤ ꯅꯤꯡꯊꯧꯗꯤ ꯁꯤꯈ꯭ꯔꯦ, ꯑꯗꯨꯕꯨ ꯃꯇꯝ ꯆꯨꯞꯄꯗ ꯍꯤꯡꯗꯨꯅ ꯂꯩꯔꯒꯅꯤ" ꯍꯥꯏꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯑꯦꯛꯕꯥꯠꯀꯤ ꯃꯆꯥꯅꯨꯄꯥ ꯑꯦꯊꯦꯜꯋꯨꯐꯀꯤ ꯁꯤꯟꯗ ꯑꯃꯨꯛ ꯂꯥꯛꯂꯤ꯫ ꯃꯁꯤꯗ ꯑꯦꯊꯦꯜꯁꯤ ꯅꯤꯄꯥ ꯑꯃꯒ ꯍꯤ ꯃꯆꯥ ꯑꯃ ꯇꯣꯡꯗꯨꯅ ꯃꯈꯣꯏꯅ ꯁꯩꯗꯥꯡꯗꯨꯅ ꯂꯣꯠꯇꯨꯅ ꯂꯩꯔꯤꯕ ꯃꯐꯝ ꯑꯁꯤꯗ ꯂꯥꯛꯂꯤ꯫ ꯁꯤꯟꯁꯤꯗ ꯏꯁꯤꯡꯗ ꯑꯁꯤꯕ ꯀꯌꯥ ꯑꯃꯁꯨ ꯇꯥꯎꯗꯨꯅ ꯂꯩꯕꯁꯤ ꯎꯔꯤ꯫ ꯍꯧꯖꯤꯛ ꯃꯈꯣꯏꯁꯤ ꯐꯤꯕꯝ ꯌꯥꯝ ꯆꯥꯗꯕ, ꯅꯥꯇꯩ ꯌꯥꯝ ꯆꯥꯗꯅ ꯂꯩꯕ ꯍꯥꯏꯕꯗꯨ ꯑꯣꯏꯔꯦ꯫ ꯁꯣꯝꯗꯅ ꯃꯈꯣꯏꯒꯤ ꯌꯥꯔꯦꯛꯇꯨꯅ ꯂꯩꯔꯤꯕ ꯃꯐꯝ ꯑꯁꯤꯗ ꯖꯨꯗꯤꯠꯅ ꯃꯆꯥꯅꯨꯄꯥ ꯑꯦꯜꯐ꯭ꯔꯦꯗꯄꯨ ꯌꯥꯝ ꯀꯟꯅ ꯅꯥꯗꯨꯅ ꯂꯩꯕꯗꯒꯤ ꯃꯊ꯭ꯋꯥꯏ ꯑꯁꯤ ꯋꯥꯅ ꯍꯤꯗꯥꯛ ꯂꯥꯡꯊꯛ ꯈꯔ ꯇꯧꯕꯤꯗꯨꯅ ꯂꯩꯔꯤ꯫ ꯑꯦꯊꯜꯁꯨ ꯃꯐꯝꯁꯤꯗ ꯆꯪꯉꯛꯂꯤ꯫ ꯑꯦꯊꯜꯅ ꯖꯨꯗꯤꯠꯇ ꯑꯦꯜꯐ꯭ꯔꯦꯗꯀꯤ ꯑꯅꯥꯕꯁꯤ ꯀꯝꯗꯧꯔꯤ ꯍꯥꯏꯗꯨꯅ ꯍꯪꯂꯤ꯫ ꯖꯨꯗꯤꯠꯇꯤ ꯃꯆꯥꯅꯨꯄꯥ ꯑꯦꯜꯐ꯭ꯔꯦꯗꯅ ꯀꯟꯅ ꯅꯥꯗꯨꯅ ꯂꯩꯕ ꯑꯁꯤꯗ ꯋꯥꯈꯜ ꯋꯥꯕ ꯍꯦꯟꯃꯟꯕꯗꯒꯤ ꯑꯉꯥꯎꯕꯤ ꯑꯃꯒꯤ ꯃꯇꯧꯒꯨꯝ ꯑꯦꯊꯜꯅ ꯍꯪꯉꯤꯕꯁꯤ ꯈꯨꯝꯗꯕꯤꯗ ꯇꯨꯃꯤꯟꯅ ꯑꯗꯨꯃꯛ ꯍꯤꯗꯥꯛꯁꯤꯡꯁꯦ ꯑꯗꯨꯃꯛ ꯁꯦꯝꯗꯨꯅ ꯂꯩꯔꯤ꯫ ꯑꯦꯊꯜꯅ ꯑꯃꯨꯛ ꯑꯦꯜꯐ꯭ꯔꯦꯗꯀꯤ ꯃꯅꯥꯛꯇ ꯐꯝꯊꯗꯨꯅ ꯃꯃꯥꯏꯗ ꯅꯥꯟꯗꯨꯅ ꯑꯦꯜꯐ꯭ꯔꯦꯗꯄꯨ ꯀꯧꯔꯤ꯫ ꯑꯗꯨꯕꯨ ꯑꯦꯜꯐ꯭ꯔꯦꯗꯇꯤ ꯐꯤꯕꯝ ꯌꯥꯝꯅ ꯊꯤꯅ ꯁꯣꯛꯄ ꯍꯥꯏꯕꯗꯨ ꯑꯣꯏꯔꯦ꯫ ꯃꯁꯤ ꯎꯕꯗ ꯑꯦꯊꯜꯁꯨ ꯃꯊ꯭ꯋꯥꯏ ꯅꯨꯡꯉꯥꯏꯇꯅ ꯖꯨꯗꯤꯠꯇ ꯑꯉꯥꯡ ꯑꯁꯤ ꯍꯤꯡꯈꯤꯗ꯭ꯔꯥ ꯍꯥꯏꯗꯨꯅ ꯍꯪꯉꯛꯂꯤ꯫ ꯖꯨꯗꯤꯠꯅ "ꯑꯩꯁꯨ ꯈꯪꯗꯦ" ꯍꯥꯏꯗꯨꯅ ꯑꯦꯜꯐ꯭ꯔꯦꯗꯀꯤ ꯑꯅꯥꯕ ꯑꯁꯤ ꯂꯥꯌꯦꯡꯕꯤꯗꯨꯅ ꯑꯗꯨꯃꯛ ꯂꯩꯔꯤ꯫ ꯃꯁꯤꯗꯒꯤ ꯁꯤꯟꯁꯤ ꯍꯣꯡꯈꯤꯗꯨꯅ ꯑꯦꯊꯜꯒ ꯖꯨꯗꯤꯠꯀꯁꯤ ꯃꯄꯥꯟꯗ ꯊꯣꯛꯂꯛꯇꯨꯅ ꯋꯥꯔꯤ ꯈꯔ ꯁꯥꯔꯤ꯫ ꯑꯦꯊꯜꯅ ꯖꯨꯗꯤꯠꯇ, "ꯑꯩꯈꯣꯏꯒꯤ ꯄꯥꯁꯇꯔꯁꯤꯡꯅ ꯃꯇꯝ ꯑꯃꯗ ꯍꯥꯏꯕꯤꯈꯤꯕꯅꯤ, ꯃꯐꯝꯁꯤꯗ ꯑꯩꯈꯣꯏꯅ ꯇꯧꯔꯤꯕ ꯑꯔꯥꯟꯕꯁꯤꯡ ꯑꯁꯤꯒꯤ ꯗꯟꯗꯤ ꯄꯤꯅꯕꯒꯤꯗꯃꯛ ꯑꯋꯥꯡꯂꯝꯒꯤ ꯃꯤꯁꯤꯡ ꯑꯗꯨ ꯂꯥꯛꯀꯅꯤ ꯍꯥꯏꯗꯨꯅ꯫ ꯋꯥꯐꯝꯗꯨ ꯉꯁꯤꯗꯤ ꯃꯤꯠꯃꯥꯡꯗ ꯇꯁꯦꯡ ꯇꯁꯦꯡꯅ ꯑꯣꯏꯊꯣꯛꯂꯦ" ꯍꯥꯏꯔꯛꯂꯤ꯫ ꯖꯨꯗꯤꯠꯅ ꯑꯃꯨꯛ, "ꯅꯪꯅ ꯋꯥꯐꯝꯗꯨꯕꯨ ꯑꯗꯨ ꯌꯥꯝ ꯍꯛꯆꯟꯅ ꯊꯥꯖꯔꯤꯕ ꯀꯔꯤꯒꯤꯅꯣ?" ꯍꯥꯏꯗꯨꯅ ꯍꯪꯒꯠꯂꯛꯂꯤ꯫ ꯑꯦꯊꯜꯅ, "ꯑꯩꯈꯣꯏꯅ ꯍꯧꯖꯤꯛ ꯂꯩꯔꯤꯕ ꯐꯤꯕꯝꯁꯤ ꯅꯪꯁꯨ ꯎꯔꯨꯕ ꯅꯠꯇ꯭ꯔꯥ? ꯑꯩꯈꯣꯏꯅ ꯇꯧꯖꯔꯨꯕ ꯏꯔꯥꯟꯒꯤ ꯗꯟꯗꯤ ꯑꯗꯨ ꯉꯁꯤ ꯐꯪꯂꯤꯕꯁꯤꯅꯤ" ꯍꯥꯏꯔꯛꯂꯤ꯫ ꯃꯁꯤꯗꯒꯤ ꯖꯨꯗꯤꯠꯅ ꯑꯦꯊꯜꯗ, "ꯑꯉꯥꯎꯕꯤ ꯑꯃꯒꯤ ꯃꯇꯧꯒꯨꯝ ꯅꯪꯅ ꯍꯥꯏꯔꯤꯕꯗꯨ ꯑꯆꯨꯝꯕꯅꯤ꯫ ꯑꯩꯒꯤ ꯏꯆꯥ ꯑꯦꯜꯐ꯭ꯔꯦꯗꯅ ꯉꯁꯤ ꯗꯁꯥ ꯇꯥꯔꯤꯕ ꯑꯁꯤꯁꯨ ꯑꯩꯅ ꯑꯔꯥꯟꯕ ꯇꯧꯔꯨꯕꯒꯤ ꯗꯟꯗꯤꯅꯤ ꯁꯤ ꯅꯠꯇ꯭ꯔꯥ?" ꯍꯥꯏꯗꯨꯅ ꯑꯦꯊꯜꯗ ꯈꯨꯄꯥꯛꯅ ꯊꯥꯖꯤꯜꯂꯛꯂꯤ꯫ ꯖꯨꯗꯤꯠꯅ ꯃꯊ꯭ꯋꯥꯏ ꯅꯨꯡꯉꯥꯏꯇꯅ ꯂꯩꯕꯁꯤ ꯎꯕꯗ ꯑꯦꯊꯜꯁꯨ, "ꯉꯁꯤ ꯑꯩꯈꯣꯏꯅ ꯊꯦꯡꯅꯔꯤꯕ ꯗꯁꯥ ꯂꯥꯡꯕꯟ ꯑꯁꯤ ꯑꯩꯈꯣꯏꯅ ꯃꯃꯥꯡꯗ ꯁꯣꯏꯈꯤꯕ ꯂꯥꯟꯈꯤꯕ ꯑꯗꯨꯒꯤꯗꯃꯛꯇ ꯐꯪꯉꯤꯕ ꯗꯟꯗꯤꯅꯤ꯫ ꯃꯁꯤꯒꯤꯗꯃꯛ ꯑꯩꯅ ꯏꯁꯣꯔꯗ ꯅꯤꯖꯒꯅꯤ, ꯀꯣꯛꯄꯤꯌꯨ ꯍꯥꯏꯗꯨꯅ꯫ ꯅꯣꯡꯃꯗꯤ ꯁꯣꯏꯗꯅ ꯏꯁꯣꯔꯅ ꯑꯩꯈꯣꯏꯒꯤ ꯑꯋꯥꯕꯁꯤ ꯎꯕꯤꯗꯨꯅ ꯑꯩꯈꯣꯏꯒꯤ ꯀꯣꯛꯊꯛꯇ ꯀꯨꯞꯁꯜꯂꯤꯕ ꯑꯋꯥꯕꯒꯤ ꯂꯩꯆꯤꯟ ꯑꯁꯤ ꯁꯣꯏꯗꯅ ꯍꯥꯏꯗꯣꯛꯄꯤꯈꯤꯅꯤ" ꯍꯥꯏꯔꯛꯂꯤ꯫ ꯖꯨꯗꯤꯠꯁꯤ ꯑꯃꯨꯛ ꯃꯄꯨꯔꯣꯏꯕ ꯑꯦꯊꯜꯗ ꯉꯥꯊꯗꯨꯅ ꯑꯃꯨꯛ ꯀꯞꯇꯨꯅ ꯂꯩꯈ꯭ꯔꯦ꯫ ꯍꯧꯖꯤꯛ ꯃꯈꯣꯏꯁꯤ ꯅꯤꯡꯊꯧꯒꯤ ꯁꯥꯒꯩ ꯅꯥꯇꯩ ꯑꯣꯏꯖꯔꯕꯁꯨ, ꯅꯤꯡꯊꯧ ꯃꯆꯥꯁꯤꯡ ꯑꯣꯏꯖꯔꯕꯁꯨ, ꯐꯤꯕꯝ ꯌꯥꯝ ꯁꯣꯛꯅ ꯂꯩꯕ ꯍꯥꯏꯕꯗꯨ ꯑꯣꯏꯔꯦ꯫ ꯃꯁꯤꯗꯒꯤ ꯁꯤꯟꯁꯦ ꯑꯃꯨꯛ ꯍꯣꯡꯈꯤꯗꯨꯅ ꯐ꯭ꯂꯣꯀꯤꯒꯤ ꯁꯤꯟꯗ ꯑꯃꯨꯛ ꯂꯥꯛꯂꯤ꯫ ꯐ꯭ꯂꯣꯀꯤꯁꯤ ꯃꯍꯥꯛꯀꯤ ꯍꯤ ꯃꯆꯥ ꯑꯁꯤ ꯁꯥꯕ ꯂꯣꯏꯔꯒ ꯃꯍꯥꯛꯅ ꯄꯥꯝꯖꯕ ꯈꯣꯡꯆꯠ ꯑꯗꯨ ꯆꯠꯅꯕꯒꯤꯗꯃꯛ ꯎꯕꯥ ꯍꯣꯏꯅ ꯀꯦꯝꯞ ꯇꯧꯗꯨꯅ ꯂꯩꯔꯤꯕ ꯃꯐꯝ ꯑꯁꯤꯗ ꯃꯥꯒꯤ ꯑꯣꯏꯕ ꯄꯣꯠ ꯆꯩ ꯈꯔ ꯂꯧꯅꯕ ꯂꯥꯛꯂꯤ꯫ ꯃꯁꯤꯗ ꯐ꯭ꯂꯣꯀꯤ ꯆꯠꯈꯤꯗꯣꯔꯦ ꯍꯥꯏꯕ ꯄꯥꯎꯁꯤ ꯇꯥꯕꯗ ꯃꯌꯥꯝꯁꯤ ꯂꯣꯏꯅ ꯊꯣꯛꯂꯛꯇꯨꯅ ꯌꯦꯡꯅꯔꯤ꯫ ꯎꯕꯥꯅ ꯐ꯭ꯂꯣꯀꯤꯗ "ꯑꯩꯈꯣꯏꯗ ꯇꯥꯛꯑꯝꯗꯅ ꯆꯠꯀꯦ ꯈꯜꯂꯤꯕ ꯀꯔꯤꯒꯤꯅꯣ?" ꯍꯥꯏꯗꯨꯅ ꯍꯪꯂꯤ꯫ ꯐ꯭ꯂꯣꯀꯤꯅ, "ꯑꯩꯅ ꯅꯣꯏꯗ ꯍꯥꯏꯗꯕꯒꯤ ꯃꯔꯝꯗꯤ ꯑꯩꯒꯤ ꯍꯟꯗꯛꯀꯤ ꯈꯣꯡꯆꯠ ꯑꯁꯤ ꯅꯣꯏꯅ ꯊꯤꯡꯉꯛꯇꯅꯕꯒꯤꯗꯃꯛꯇꯅꯤ" ꯍꯥꯏꯔꯛꯂꯤ꯫ ꯎꯕꯥꯅ, "ꯑꯗꯨ ꯑꯣꯏꯔꯕꯗꯤ ꯑꯩꯈꯣꯏꯅ ꯍꯧꯖꯤꯛ ꯅꯪꯒꯤ ꯈꯣꯡꯆꯠ ꯑꯁꯤ ꯊꯤꯡꯅꯕ ꯍꯣꯠꯅꯔꯒꯅꯤ꯫" ꯐ꯭ꯂꯣꯀꯤꯅ ꯁꯛ ꯈꯤꯇꯪ ꯇꯥꯈꯠꯂꯞꯅ, "ꯍꯧꯖꯤꯛꯇꯤ ꯅꯈꯣꯏꯅ ꯑꯩꯕꯨ ꯊꯤꯡꯕ ꯉꯝꯃꯔꯣꯏ꯫ ꯃꯗꯨꯒꯤ ꯃꯔꯝ ꯑꯃꯠꯇꯁꯨ ꯂꯩꯇꯦ꯫ ꯃꯗꯨꯒꯤ ꯃꯍꯨꯠ ꯑꯩꯕꯨ ꯃꯐꯝꯁꯤꯗꯒꯤ ꯆꯠꯈꯤꯕꯗ ꯍꯔꯥꯎ ꯇꯌꯥꯝꯅ ꯕꯤꯗꯥꯏ ꯑꯣꯏꯅ ꯄꯤꯌꯨ" ꯍꯥꯏꯔꯛꯂꯤ꯫ ꯕꯤꯁꯛꯅ, ꯃꯐꯝꯗꯤ ꯀꯗꯥꯏꯗ ꯆꯠꯀꯗꯣꯏꯅꯣ ꯍꯥꯏꯗꯨꯅ ꯍꯪꯂꯤ꯫ ꯐ꯭ꯂꯣꯀꯤꯅ, "ꯑꯩꯁꯨ ꯈꯪꯗꯦ, ꯏꯁꯣꯔꯅ ꯄꯨꯕ ꯃꯐꯝ ꯑꯃꯗ ꯍꯦꯛꯇ ꯆꯠꯀꯗꯧꯔꯤꯕꯅꯤ꯫ ꯑꯩꯒꯤ ꯍꯛꯆꯥꯡꯅ ꯁꯣꯔꯁꯤ ꯍꯣꯜꯂꯤꯕ ꯃꯈꯩ ꯅꯈꯣꯏ ꯃꯌꯥꯝꯕꯨ ꯑꯩꯅ ꯀꯥꯎꯕ ꯉꯝꯂꯣꯏ꯫" ꯃꯁꯤꯗꯒꯤ ꯎꯕꯥꯅ ꯐ꯭ꯂꯣꯀꯤꯒ ꯀꯣꯟꯅꯗꯨꯅ, "ꯑꯩꯈꯣꯏꯅꯁꯨ ꯊꯤꯡꯕ ꯍꯥꯏꯕꯁꯤ ꯅꯪꯅ ꯌꯥꯗ꯭ꯔꯕꯅꯤꯅ ꯉꯁꯤꯗꯒꯤ ꯀꯥꯏꯅꯕ ꯍꯥꯏꯕꯗꯨ ꯑꯣꯏꯕ ꯇꯥꯔꯦ꯫ ꯅꯪꯗꯤ ꯁꯪꯁꯥꯔꯁꯤꯗ ꯈ꯭ꯋꯥꯏꯗꯒꯤ ꯍꯤ ꯁꯥꯕ ꯍꯩꯕ ꯅꯤꯄꯥꯅꯤ" ꯍꯥꯏꯔꯛꯂꯤ꯫ ꯕꯤꯁꯛꯅ ꯑꯃꯨꯛ ꯐ꯭ꯂꯣꯀꯤꯗ, "ꯐ꯭ꯂꯣꯀꯤ, ꯆꯦꯛꯁꯤꯟꯅ ꯆꯠꯂꯨ, ꯏꯁꯣꯔꯅꯁꯨ ꯅꯪꯕꯨ ꯊꯧꯖꯥꯟꯕꯤꯕ ꯑꯣꯏꯁꯅꯨ" ꯍꯥꯏꯗꯨꯅ ꯕꯣꯔ ꯀꯌꯥ ꯑꯃ ꯄꯤꯔꯤ꯫ ꯃꯁꯤꯗꯒꯤ ꯐ꯭ꯂꯣꯀꯤꯅ ꯑꯥꯏꯕꯔꯗ ꯃꯨꯟꯅ ꯑꯗꯨꯃꯛ ꯌꯦꯡꯗꯨꯅ ꯂꯩꯔꯤ꯫ ꯑꯥꯏꯕꯔꯅ ꯐ꯭ꯂꯣꯀꯤꯗ, "ꯅꯪ ꯃꯐꯝꯁꯤ ꯊꯥꯗꯣꯛꯇꯨꯅ ꯆꯠꯈꯤꯕ ꯌꯥꯔꯣꯏ" ꯍꯥꯏꯗꯨꯅ ꯍꯥꯏꯔꯛꯂꯤ꯫ ꯐ꯭ꯂꯣꯀꯤꯅ ꯑꯥꯏꯕꯔꯗ ꯌꯦꯡꯉꯒ, "ꯅꯪꯅ ꯉꯝꯂꯕꯗꯤ ꯅꯪꯅ ꯍꯧꯖꯤꯛ ꯑꯩꯉꯣꯟꯗ ꯍꯥꯏꯔꯤꯕꯗꯨ ꯂꯦꯞꯈꯠꯇꯨꯅ ꯍꯥꯏꯕ ꯉꯝꯕ꯭ꯔꯥ ꯌꯦꯡꯉꯨ" ꯍꯥꯏꯗꯨꯅ ꯐꯥꯒꯤ ꯇꯧꯔꯝꯂꯒ ꯐ꯭ꯂꯣꯀꯤꯁꯤ ꯃꯍꯥꯛꯀꯤ ꯈꯥꯝꯗꯨꯅ ꯂꯩꯔꯤꯕ ꯍꯤ ꯃꯆꯥ ꯑꯁꯤꯗ ꯆꯪꯁꯤꯟꯗꯨꯅ ꯇꯣꯡꯈ꯭ꯔꯦ꯫ ꯑꯥꯏꯕꯔꯁꯨ ꯃꯊ꯭ꯋꯥꯏ ꯅꯨꯡꯉꯥꯏꯇꯅ ꯂꯩꯍꯧꯔꯤ꯫ ꯐ꯭ꯂꯣꯀꯤꯅ ꯆꯠꯅꯕꯒꯤꯗꯃꯛ ꯇꯌꯥꯔꯤ ꯇꯧꯗꯨꯅ ꯂꯩꯕ ꯑꯁꯤ ꯌꯦꯡꯗꯨꯅ ꯎꯕꯥꯅ ꯕꯤꯁꯛꯇ, "ꯐ꯭ꯂꯣꯀꯤꯁꯤ ꯑꯩꯗꯤ ꯁꯃꯨꯗ꯭ꯔ ꯃꯌꯥꯏꯗ ꯂꯝꯃꯥꯡꯅꯗꯨꯅ ꯂꯩꯈꯤꯗꯧꯕ ꯃꯥꯜꯂꯤ" ꯍꯥꯏꯔꯛꯂꯤ꯫ ꯑꯥꯏꯕꯔꯅ, "ꯑꯗꯨꯒꯤꯗꯃꯛꯇꯗꯤ ꯋꯥꯔꯨꯔꯅꯨ, ꯑꯩꯅ ꯃꯉꯣꯟꯗ ꯂꯝꯕꯤ ꯇꯥꯛꯅꯕ ꯄꯣꯠ ꯑꯃ ꯄꯤꯈ꯭ꯔꯕꯅꯤ" ꯍꯥꯏꯔꯤ꯫ ꯃꯁꯤꯗꯒꯤ ꯐ꯭ꯂꯣꯀꯤꯁꯨ ꯁꯃꯨꯗ꯭ꯔꯔꯣꯝꯗ ꯃꯍꯥꯛꯀꯤ ꯍꯤ ꯃꯆꯥ ꯑꯁꯤ ꯃꯊꯟꯇ ꯍꯣꯟꯗꯨꯅ ꯊꯧꯗꯣꯛꯈ꯭ꯔꯦ꯫ ꯃꯁꯤꯕꯨ ꯎꯕꯥ ꯍꯣꯏꯒꯤ ꯂꯥꯟꯃꯤꯁꯤꯡ ꯑꯁꯤꯅ ꯇꯥꯟꯅ ꯇꯥꯟꯅꯗꯨꯅ ꯐ꯭ꯂꯣꯀꯤꯒꯤ ꯃꯤꯡꯈꯩꯕꯨ ꯁꯣꯟꯗꯨꯅ ꯊꯥꯒꯠꯄ ꯃꯌꯥꯝ ꯑꯃ ꯐꯣꯡꯗꯣꯛꯇꯨꯅ ꯊꯧꯅꯥ ꯀꯌꯥ ꯑꯃ ꯄꯤꯔꯤ꯫ ꯐ꯭ꯂꯣꯀꯤꯁꯨ ꯃꯊꯃꯣꯏ ꯁꯣꯛꯅ ꯍꯟꯅ ꯌꯦꯡꯉꯝꯗꯅ ꯃꯥꯒꯤ ꯍꯤ ꯃꯆꯥ ꯑꯁꯤ ꯑꯗꯨꯃꯛ ꯊꯧꯗꯨꯅ ꯆꯠꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯕꯤꯁꯣꯞꯅ ꯑꯦꯛꯕꯥꯠꯀꯤ ꯀꯣꯅꯨꯡ ꯑꯁꯤꯗ ꯑꯃꯨꯛ ꯍꯟꯅ ꯂꯝꯗꯝ ꯑꯁꯤ ꯏꯪꯅ ꯆꯤꯛꯅ ꯄꯥꯟꯕ ꯉꯝꯅꯕꯒꯤꯗꯃꯛ ꯃꯈꯣꯏꯒꯤ ꯏꯁꯣꯔꯒꯤ ꯃꯐꯝꯗ ꯊꯧꯅꯤ ꯀꯌꯥ ꯑꯃ ꯇꯧꯗꯨꯅ ꯎꯄ꯭ꯔꯥꯡ ꯎꯞꯇꯨꯅ ꯈꯣꯏꯔꯝꯗꯨꯅ ꯂꯩꯔꯤ꯫ ꯃꯁꯤꯗ ꯄ꯭ꯔꯖꯥ ꯈꯔꯁꯨ ꯆꯪꯉꯛꯇꯨꯅ ꯃꯍꯥꯛꯀꯤ ꯊꯧꯅꯤꯕꯁꯤ ꯌꯥꯎꯗꯨꯅ ꯂꯩꯔꯤ꯫ ꯕꯤꯁꯣꯞꯅ ꯃꯍꯥꯛꯀꯤ ꯂꯥꯏ ꯈꯣꯏꯔꯝꯕ ꯑꯁꯤ ꯂꯣꯏꯔꯕ ꯃꯇꯨꯡ ꯃꯌꯥꯝꯁꯤꯗ, "ꯍꯧꯖꯤꯛꯇꯤ ꯃꯐꯝ ꯑꯁꯤꯗ ꯑꯩꯈꯣꯏꯒꯤ ꯏꯁꯣꯔꯕꯨ ꯑꯃꯨꯛ ꯍꯟꯅ ꯍꯜꯂꯛꯇꯨꯅ ꯂꯩꯔꯕꯅꯤ꯫ ꯑꯗꯨꯅ ꯅꯈꯣꯏ ꯀꯤꯔꯨꯔꯅꯨ, ꯃꯐꯝꯁꯤꯗ ꯂꯦꯡꯗꯅ ꯁꯥꯟꯇꯤ ꯑꯣꯏꯅ ꯑꯗꯨꯃꯛ ꯂꯩꯔꯣ" ꯍꯥꯏꯗꯨꯅ ꯂꯥꯎꯊꯣꯛꯈ꯭ꯔꯦ꯫ ꯃꯌꯥꯝꯁꯤꯅꯁꯨ ꯕꯤꯁꯣꯞꯇ ꯊꯥꯒꯠꯄ ꯐꯣꯡꯗꯣꯛꯅꯔꯤ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯎꯕꯥ ꯍꯣꯏꯒꯤ ꯁꯤꯟꯗ ꯑꯃꯨꯛ ꯂꯥꯛꯂꯤ꯫ ꯃꯁꯤꯗ ꯎꯕꯥꯅ ꯑꯥꯏꯕꯔ ꯍꯣꯏꯗ, "ꯑꯩꯅ ꯈꯟꯕꯗ ꯑꯩꯈꯣꯏꯗ ꯑꯦꯛꯕꯥꯠꯅ ꯄꯤꯔꯝꯕ ꯂꯝ ꯑꯗꯨꯗ ꯈꯨꯟꯗꯥ ꯂꯩꯇꯥꯅꯕ ꯂꯩꯅꯕ ꯊꯧꯔꯥꯡꯕꯅ ꯐꯒꯗ꯭ꯔꯥ ꯍꯥꯏꯅ ꯈꯜꯂꯤ꯫ ꯍꯧꯖꯤꯛ ꯑꯩꯈꯣꯏꯒꯤ ꯈꯨꯠꯇꯁꯨ ꯃꯐꯝꯗꯨꯗ ꯂꯩꯕ ꯌꯥꯅꯕꯒꯤ ꯆꯪꯒꯗꯕ ꯄꯣꯠ ꯆꯩꯁꯤꯡ ꯂꯣꯏꯅ ꯂꯩꯔꯕꯅꯤ꯫" ꯕꯤꯁꯛꯅ ꯑꯥꯏꯕꯔꯗ, "ꯃꯇꯥꯡꯁꯤꯗ ꯅꯪꯒꯤꯗꯤ ꯀꯔꯤ ꯃꯣꯠ ꯂꯩ?" ꯍꯥꯏꯗꯨꯅ ꯍꯪꯂꯤ꯫ ꯑꯥꯏꯕꯔꯅ, "ꯑꯩꯒꯤ ꯃꯣꯠꯇꯗꯤ ꯑꯩꯈꯣꯏꯒꯤ ꯂꯥꯟꯃꯤꯁꯤꯡꯁꯤ ꯃꯄꯨꯡ ꯐꯥꯔꯤꯉꯩ ꯂꯥꯟꯁꯤꯡ ꯑꯁꯤ ꯃꯈꯥ ꯇꯥꯅ ꯑꯗꯨꯃꯛ ꯇꯧꯕꯅ ꯐꯒꯗ꯭ꯔꯥ ꯍꯥꯏꯅ ꯈꯜꯂꯤ꯫ ꯑꯩꯈꯣꯏꯅ ꯑꯦꯛꯕꯥꯠꯅ ꯄꯤꯔꯝꯃꯤꯕ ꯂꯝ ꯑꯗꯨꯗ ꯂꯩꯕꯒꯤ ꯃꯍꯨꯠ ꯅꯤꯡꯊꯧ ꯑꯦꯂꯥꯅ ꯂꯩꯔꯤꯕ ꯂꯝ ꯑꯗꯣꯝꯗ ꯑꯃꯨꯛ ꯍꯟꯗꯨꯅ ꯑꯩꯈꯣꯏꯅ ꯃꯐꯝꯗꯨꯗ ꯈꯨꯟꯗꯥ ꯂꯩꯇꯥꯗꯨꯅ ꯂꯩꯕꯁꯨ ꯌꯥꯒꯅꯤ, ꯑꯗꯨꯒ ꯖꯍꯥꯖꯁꯤꯡ ꯈꯥꯝꯕ ꯌꯥꯕ ꯏꯁꯤꯡ ꯃꯄꯥꯟꯁꯨ ꯑꯣꯏꯒꯗꯧꯔꯤꯕꯅꯤ꯫ ꯃꯗꯨꯗꯗꯤ ꯃꯈꯣꯏꯅꯁꯨ ꯑꯩꯈꯣꯏꯗ ꯑꯦꯇꯦꯛ ꯇꯧꯕꯗ ꯋꯥꯅ ꯊꯣꯛꯀꯗꯧꯔꯤꯕꯅꯤ ꯍꯥꯏꯔꯛꯂꯤ꯫ ꯎꯕꯥꯅ ꯑꯃꯨꯛ ꯑꯥꯏꯕꯔꯗ, "ꯑꯩꯈꯣꯏꯒꯤ ꯕꯕꯥꯅ ꯄꯥꯝꯃꯝꯕꯗꯤ ꯂꯥꯟ ꯇꯧꯔꯒ ꯂꯨꯠꯄꯥꯠ ꯇꯧꯗꯨꯅ ꯂꯩꯕ ꯑꯗꯨ ꯅꯠꯇꯦ꯫ ꯑꯩꯈꯣꯏꯒꯤ ꯃꯤꯁꯤꯡ ꯑꯁꯤ ꯃꯐꯝ ꯑꯃꯗ ꯍꯦꯛꯇ ꯂꯩꯔꯕꯁꯨ ꯁꯥꯟꯇꯤ ꯑꯣꯏꯅ ꯂꯩꯕꯗꯨꯅꯤ" ꯍꯥꯏꯔꯛꯂꯤ꯫ ꯑꯥꯏꯕꯔꯅ ꯎꯕꯥꯗ ꯑꯃꯨꯛ, "ꯑꯩꯅ ꯍꯥꯏꯔꯤꯕꯁꯤ ꯅꯈꯣꯏꯅ ꯒ꯭ꯌꯥꯟ ꯇꯥꯗ꯭ꯔꯦ꯫ ꯍꯧꯖꯤꯛ ꯑꯩꯈꯣꯏꯅ ꯇꯧꯒꯗꯧꯔꯤꯕꯁꯤ ꯈꯨꯗꯤꯡꯃꯛ ꯑꯩꯈꯣꯏꯒꯤ ꯈꯨꯠꯇ ꯊꯝꯅꯕ ꯍꯣꯠꯅꯒꯗꯕꯅꯤ꯫ ꯑꯩꯈꯣꯏꯅ ꯑꯩꯅ ꯍꯥꯏꯔꯤꯕ ꯃꯐꯝꯁꯤꯗ ꯂꯩꯔꯨꯔꯕꯗꯤ ꯏꯁꯤꯡ ꯃꯄꯥꯟꯁꯨ ꯑꯣꯏꯔꯒꯅꯤ, ꯑꯗꯨꯒ ꯃꯈꯣꯏꯅ ꯑꯦꯇꯦꯛ ꯇꯧꯕ ꯋꯥꯒꯗꯕ ꯂꯥꯟꯕꯟ ꯀꯌꯥ ꯑꯃꯁꯨ ꯁꯥꯕ ꯌꯥꯒꯗꯧꯔꯤꯕꯅꯤ" ꯍꯥꯏꯔꯤ꯫ ꯕꯤꯁꯛꯅ, "ꯅꯪꯅ ꯍꯥꯏꯔꯤꯗꯨ ꯀꯗꯥꯏꯗꯅꯣ?" ꯍꯥꯏꯗꯨꯅ ꯍꯪꯀꯠꯂꯛꯂꯤ꯫ ꯑꯥꯏꯕꯔꯅ, "ꯑꯩꯅ ꯃꯐꯝ ꯑꯃ ꯈꯟꯗꯨꯅ ꯍꯥꯟꯅ ꯊꯝꯂꯕꯅꯤ꯫ ꯁꯤꯇꯤꯗꯨꯒꯤ ꯃꯃꯤꯡꯅ ꯌꯣꯛ ꯀꯧꯏ꯫ ꯁꯤꯇꯤꯗꯨ ꯑꯩꯅ ꯇꯥꯕꯗ ꯁꯃꯨꯗ꯭ꯔꯗꯒꯤ ꯌꯥꯝ ꯂꯥꯞꯅ ꯂꯩꯇꯦ ꯍꯥꯏꯅ ꯇꯥꯏ꯫ ꯑꯩꯅ ꯈꯟꯕꯗ ꯃꯐꯝꯗꯨ ꯑꯩꯈꯣꯏꯅ ꯈꯨꯗꯨꯝ ꯆꯟꯁꯟꯕꯅ ꯐꯒꯗ꯭ꯔꯥ ꯍꯥꯏꯅ ꯈꯜꯂꯤ" ꯍꯥꯏꯔꯛꯂꯤ꯫ ꯎꯕꯥꯅ, "ꯅꯪꯅ ꯍꯥꯏꯔꯤꯕꯗꯨ ꯑꯩꯅꯗꯤ ꯄꯥꯝꯗꯦ꯫ ꯑꯩꯈꯣꯏꯅ ꯃꯐꯝꯗꯨꯗ ꯆꯠꯂꯨꯔꯕꯗꯤ ꯀꯤꯗꯨꯅ ꯆꯦꯟꯈ꯭ꯔꯦ ꯍꯥꯏꯗꯨꯅ ꯃꯈꯣꯏꯅ ꯈꯟꯈ꯭ꯔꯒꯅꯤ" ꯍꯥꯏꯔꯛꯂꯤ꯫ ꯑꯥꯏꯕꯔꯅ, "ꯍꯣꯏ, ꯋꯥꯈꯟꯗꯨ ꯃꯣꯏꯅ ꯈꯟꯅꯤꯡꯕ ꯈꯟꯖꯁꯅꯨ꯫ ꯑꯩꯈꯣꯏꯅꯁꯨ ꯍꯥꯟꯅ ꯈꯟꯅꯈ꯭ꯔꯕꯗꯨꯗꯤ ꯑꯦꯛꯕꯥꯠꯅ ꯄꯤꯔꯝꯂꯤꯕ ꯂꯝ ꯑꯗꯨꯗ ꯑꯩꯈꯣꯏꯅ ꯂꯩꯔꯨꯔꯕꯗꯤ ꯃꯈꯣꯏꯅ ꯑꯩꯈꯣꯏꯕꯨ ꯀꯣꯏꯁꯟꯗꯨꯅ ꯂꯩꯕ ꯍꯥꯏꯕꯗꯨ ꯑꯣꯏꯒꯗꯧꯔꯤꯕꯅꯤ꯫ ꯑꯗꯨꯒ ꯑꯩꯅ ꯍꯥꯏꯔꯤꯕ ꯌꯣꯛ ꯑꯁꯤꯗꯗꯤ ꯀꯦꯗꯒꯠꯂꯣꯝꯗ ꯈꯔ ꯅꯛꯁꯟꯅ ꯂꯩꯕ ꯍꯥꯏꯕꯗꯨ ꯑꯣꯏꯒꯗꯧꯔꯤꯕꯅꯤ꯫ ꯆꯠꯊꯣꯛ ꯆꯠꯁꯤꯟꯁꯨ ꯈꯨꯗꯣꯡꯆꯥꯕ ꯍꯦꯟꯒꯗꯧꯔꯤꯕꯅꯤ꯫" ꯕꯤꯁꯛꯅ ꯎꯕꯥꯗ, "ꯑꯩꯁꯨ ꯑꯥꯏꯕꯔꯅ ꯍꯥꯏꯔꯤꯕꯁꯤꯅ ꯐꯕ꯭ꯔꯥ ꯍꯥꯏꯅ ꯈꯜꯂꯤ" ꯍꯥꯏꯔꯛꯂꯤ꯫ ꯃꯌꯥꯝꯕ ꯎꯕꯥꯁꯨ ꯉꯥꯛꯇꯪ ꯈꯜꯂꯝꯂꯒ ꯑꯅꯤꯁꯤꯗ ꯃꯨꯟꯅ ꯌꯦꯡꯉꯝꯃꯒ ꯅꯣꯛꯊꯣꯔꯛꯇꯨꯅ, "ꯑꯗꯨ ꯑꯣꯏꯔꯕꯗꯤ ꯌꯣꯛ ꯍꯥꯏꯔꯤꯕ ꯁꯤꯇꯤꯗꯨꯗ ꯂꯥꯟ ꯇꯥꯅꯕ ꯇꯧꯔꯁꯤ" ꯍꯥꯏꯗꯨꯅ ꯌꯥꯅꯈ꯭ꯔꯦ꯫ ꯃꯁꯤꯗꯒꯤ ꯁꯤꯟꯁꯤ ꯑꯃꯨꯛ ꯐ꯭ꯂꯣꯀꯤꯒꯤ ꯁꯤꯟꯗ ꯑꯃꯨꯛ ꯂꯥꯛꯂꯤ꯫ ꯐ꯭ꯂꯣꯀꯤꯁꯤ ꯏꯁꯤꯡ ꯃꯌꯥꯏ ꯑꯁꯤꯗ ꯃꯍꯥꯛꯀꯤ ꯍꯤ ꯃꯆꯥ ꯑꯁꯤ ꯇꯣꯡꯗꯨꯅ ꯄꯣꯊꯥꯗꯨꯅ ꯂꯩꯔꯤ꯫ ꯃꯁꯤꯗ ꯑꯥꯏꯕꯔꯅ ꯃꯉꯣꯟꯗ ꯄꯤꯔꯛꯈꯤꯕ ꯈꯥꯎ ꯃꯆꯥ ꯑꯁꯤ ꯐꯥꯛꯇꯨꯅ ꯌꯦꯡꯉꯨꯕꯗ ꯔꯦꯒꯅꯔꯅ ꯃꯃꯥꯡꯗ ꯄꯥꯏꯔꯝꯕ ꯏꯁꯤꯡꯗ ꯃꯥꯏꯀꯩ ꯊꯤꯅꯕꯒꯤ ꯈꯨꯠꯂꯥꯏ ꯑꯁꯤ ꯌꯥꯎꯗꯨꯅ ꯂꯩꯔꯝꯂꯦ꯫ ꯃꯁꯤꯕꯨ ꯐ꯭ꯂꯣꯀꯤꯅ ꯑꯃꯨꯛ "ꯃꯁꯤꯒꯤ ꯗꯔꯀꯥꯔ ꯑꯩꯉꯣꯟꯗ ꯑꯃꯠꯇ ꯂꯩꯇꯦ" ꯍꯥꯏꯗꯨꯅ ꯂꯪꯊꯣꯛꯈ꯭ꯔꯦ꯫ ꯑꯗꯨꯒ ꯁꯃꯨꯗ꯭ꯔ ꯃꯌꯥꯏ ꯑꯁꯤꯗ ꯑꯗꯨꯃꯛ ꯆꯪꯁꯟꯈ꯭ꯔꯦ꯫ ꯃꯁꯤꯗꯒꯤ ꯁꯤꯟꯁꯤ ꯑꯃꯨꯛ ꯑꯦꯛꯕꯥꯠꯅ ꯂꯩꯔꯝꯕ ꯀꯣꯅꯨꯡ ꯑꯁꯤꯗ ꯑꯃꯨꯛ ꯂꯥꯛꯂꯤ꯫ ꯃꯁꯤꯗ ꯕꯤꯁꯣꯞꯇ ꯂꯥꯟꯃꯤ ꯑꯃꯅ "ꯑꯩꯈꯣꯏꯒꯤ ꯂꯥꯏꯅꯤꯡꯐꯝ ꯀꯥ ꯑꯗꯨꯗ ꯅꯨꯄꯤ ꯑꯃꯅ ꯅꯪꯕꯨ ꯉꯥꯏꯍꯧꯕꯅꯤ" ꯍꯥꯏꯈ꯭ꯔꯦ꯫ ꯃꯁꯤꯗꯒꯤ ꯅꯨꯄꯤ ꯑꯁꯤ ꯎꯅꯕ ꯕꯤꯁꯣꯞꯁꯨ ꯆꯪꯁꯤꯜꯂꯛꯂꯤ꯫ ꯃꯥꯅ ꯆꯪꯁꯤꯜꯂꯛꯄꯗ ꯅꯨꯄꯤ ꯑꯁꯤ ꯂꯥꯏ ꯃꯃꯥꯡ ꯑꯁꯤꯗ ꯐꯝꯗꯨꯅ ꯂꯥꯏ ꯀꯟꯅ ꯈꯣꯏꯔꯝꯗꯨꯅ ꯂꯩꯔꯝꯂꯤ꯫ ꯕꯤꯁꯣꯞꯅ, "ꯅꯪꯅ ꯉꯁꯤ ꯏꯁꯣꯔꯒꯤ ꯃꯃꯥꯡꯗ ꯅꯤꯡꯂꯤꯕ ꯑꯗꯨ ꯀꯅꯥꯒꯤꯗꯃꯛ ꯈꯜꯂꯒ ꯅꯤꯡꯂꯤꯕꯅꯣ?" ꯍꯥꯏꯔꯛꯂꯤ꯫ ꯅꯨꯄꯤ ꯑꯁꯤꯅ, "ꯑꯩꯈꯣꯏ ꯃꯌꯥꯝ ꯑꯁꯤ ꯊꯧꯖꯥꯟꯕꯤꯅꯕ ꯏꯁꯣꯔꯗ ꯑꯩꯅ ꯅꯤꯖꯔꯤꯕꯅꯤ" ꯍꯥꯏꯔꯛꯂꯤ꯫ ꯕꯤꯁꯣꯞꯅ, "ꯅꯪꯒꯤ ꯅꯃꯤꯡꯗꯤ ꯀꯔꯤ ꯀꯧꯏ?" ꯍꯥꯏꯗꯨꯅ ꯍꯪꯉꯛꯂꯤ꯫ ꯅꯨꯄꯤ ꯑꯁꯤꯅ, "ꯑꯦꯊꯦꯜꯒꯦꯠ ꯀꯧꯏ" ꯍꯥꯏꯅ ꯈꯨꯝꯂꯤ꯫ ꯕꯤꯁꯣꯞꯅ, "ꯅꯪꯅ ꯏꯁꯣꯔ ꯑꯁꯤ ꯐꯖꯅ ꯅꯤꯡꯖꯔꯕꯅꯤꯅ ꯑꯩꯒꯤ ꯈꯨꯠꯅ ꯏꯟꯕ ꯏꯁꯣꯔꯒꯤ ꯄ꯭ꯔꯁꯥꯗ ꯑꯁꯤ ꯈꯔ ꯆꯥꯈꯣ" ꯍꯥꯏꯗꯨꯅ ꯅꯨꯄꯤꯁꯤꯗ ꯍꯣꯠ ꯑꯣꯏꯕ ꯃꯤꯠꯌꯦꯡ ꯑꯃꯒ ꯂꯣꯏꯅꯅ ꯏꯟꯕꯤꯈ꯭ꯔꯦ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯕꯤꯁꯣꯞꯁꯤ ꯇꯤꯡꯒꯪ ꯃꯔꯛ ꯑꯃꯗ ꯐꯨꯔꯤꯠ ꯂꯧꯊꯣꯛꯇꯨꯅ ꯆꯪꯁꯤꯜꯂꯛꯂꯒ ꯃꯁꯥꯁꯤ ꯇꯤꯡꯒꯪꯁꯤꯡꯁꯤꯅ ꯑꯁꯣꯛ ꯑꯄꯟ ꯃꯌꯥꯝ ꯑꯃ ꯅꯪꯍꯜꯂꯤ꯫ ꯃꯆꯤꯟꯗꯁꯨ "ꯑꯩꯅ ꯇꯧꯈꯤꯕ ꯏꯔꯥꯟꯁꯤꯡꯗꯨ ꯏꯁꯣꯔ ꯅꯪꯅ ꯑꯃꯨꯛꯇ ꯉꯥꯛꯄꯤꯌꯨ" ꯍꯥꯏꯗꯨꯅ ꯇꯤꯡꯒꯪ ꯃꯔꯛ ꯑꯁꯤꯗ ꯀꯣꯏꯆꯦꯟ ꯆꯦꯜꯂꯤ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯎꯕꯥꯒ ꯃꯆꯤꯟ ꯃꯅꯥꯎ ꯑꯍꯨꯝꯁꯤ ꯉꯁꯥꯏ ꯑꯥꯏꯕꯔꯅ ꯍꯥꯏꯈꯤꯕ ꯌꯣꯛ ꯍꯥꯏꯔꯤꯕ ꯁꯤꯇꯤ ꯑꯗꯨ ꯌꯦꯡꯗꯨꯅ ꯂꯩꯔꯤ꯫ ꯃꯈꯣꯏ ꯑꯍꯨꯝꯅ ꯅꯥꯄꯤ ꯃꯔꯛ ꯑꯁꯤꯗ ꯍꯤꯞꯇꯨꯅ ꯃꯐꯝꯁꯤꯗ ꯂꯥꯟ ꯇꯥꯁꯟꯅꯕꯒꯤ ꯊꯧꯔꯥꯡ ꯀꯌꯥ ꯑꯃ ꯄꯥꯏꯈꯠꯂꯤ꯫ ꯑꯥꯏꯕꯔꯅ ꯃꯌꯥꯝꯕ ꯑꯅꯤꯁꯤꯗ ꯃꯁꯤꯒꯤ ꯐꯖꯔꯕ ꯁꯤꯇꯤ ꯑꯁꯤꯅꯤ ꯌꯣꯛ ꯍꯥꯏꯔꯤꯕꯗꯨ, ꯃꯍꯥꯛꯅ ꯃꯍꯥꯛꯄꯨ ꯈꯨꯗꯨꯝ ꯆꯟꯕꯤꯔꯣ ꯍꯥꯏꯗꯨꯅ ꯑꯩꯈꯣꯏꯕꯨ ꯉꯥꯏꯗꯨꯅ ꯂꯩꯔꯤ ꯍꯥꯏꯔꯛꯂꯤ꯫ ꯕꯤꯁꯛꯅ ꯃꯐꯝꯁꯤꯗ ꯂꯩꯔꯤꯕ ꯃꯤꯁꯤꯡ ꯑꯁꯤꯅꯗꯤ ꯑꯩꯈꯣꯏ ꯃꯐꯝꯁꯤꯗ ꯂꯥꯛꯑꯦ ꯍꯥꯏꯕꯁꯤ ꯈꯪꯉꯝꯈꯤꯔꯣꯏ ꯍꯥꯏꯔꯛꯂꯤ꯫ ꯑꯥꯏꯕꯔꯅ ꯃꯈꯣꯏꯅ ꯑꯩꯈꯣꯏ ꯂꯥꯛꯑꯦ ꯍꯥꯏꯕꯁꯤ ꯈꯪꯗ꯭ꯔꯤꯉꯩ ꯑꯦꯇꯦꯛ ꯍꯥꯟꯅ ꯇꯧꯍꯧꯒꯗꯕꯅꯤ ꯍꯥꯏꯔꯤ꯫ ꯎꯕꯥꯅ "ꯅꯈꯣꯏꯅꯤꯒꯤꯗꯨ ꯊꯨꯃꯟꯈ꯭ꯔꯦ, ꯉꯥꯏꯈꯣ, ꯑꯩ ꯃꯇꯥꯡꯁꯤꯗ ꯑꯩꯈꯣꯏ ꯕꯕꯥ ꯔꯦꯒꯅꯔꯅ ꯍꯥꯏꯔꯝꯕ ꯋꯥꯍꯩ ꯑꯃ ꯅꯤꯡꯁꯤꯡꯂꯛꯂꯤ꯫ ꯈ꯭ꯔꯤꯁꯇꯤꯌꯥꯟꯒꯤ ꯑꯣꯏꯕ ꯁꯤꯇꯤꯁꯤꯡꯗ ꯑꯦꯇꯦꯛ ꯇꯧꯒꯦ ꯍꯥꯏꯔꯕꯗꯤ ꯃꯈꯣꯏꯅ ꯂꯥꯏ ꯅꯤꯡꯗꯨꯅ ꯂꯩꯕꯒꯤ ꯅꯨꯃꯤꯠ ꯑꯃ ꯂꯩꯕꯅꯤ, ꯃꯗꯨ ꯌꯦꯡꯉꯨ, ꯃꯗꯨ ꯉꯥꯏꯌꯨ" ꯍꯥꯏꯅ ꯍꯥꯏ꯫ ꯅꯨꯃꯤꯠ ꯑꯗꯨꯗꯗꯤ ꯃꯐꯝꯁꯤꯗ ꯂꯩꯔꯤꯕ ꯃꯤꯌꯥꯝꯁꯤ ꯃꯈꯣꯏꯒꯤ ꯑꯣꯏꯕ ꯂꯥꯏꯁꯪꯁꯤꯡꯗ ꯄꯨꯟꯁꯟꯗꯨꯅ ꯂꯩ ꯍꯥꯏꯅ ꯇꯥꯏ꯫ ꯑꯗꯨ ꯑꯣꯏꯔꯕꯗꯤ ꯑꯩꯈꯣꯏꯅꯁꯨ ꯑꯦꯇꯦꯛ ꯇꯧꯕꯗ ꯌꯥꯝ ꯂꯥꯏꯔꯒꯅꯤ ꯍꯥꯏꯔꯛꯂꯤ꯫ ꯕꯤꯁꯛꯅ "ꯑꯗꯨꯕꯨ ꯅꯨꯃꯤꯠ ꯑꯗꯨ ꯑꯩꯈꯣꯏꯅ ꯀꯔꯝꯅ ꯈꯪꯒꯗꯧꯔꯤꯕꯅꯣ?" ꯍꯥꯏꯗꯨꯅ ꯍꯪꯂꯤ꯫ ꯎꯕꯥꯅ ꯑꯃꯨꯛ "ꯃꯗꯨꯒꯤꯁꯨ ꯇꯥꯟꯖꯥ ꯂꯥꯛꯀꯅꯤ" ꯍꯥꯏꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯌꯣꯛ ꯍꯥꯏꯅ ꯈꯪꯅꯕ ꯁꯤꯇꯤ ꯑꯁꯤꯒꯤ ꯑꯉꯥꯡ ꯑꯅꯤꯈꯛ ꯎꯃꯪꯁꯤꯗ ꯉꯥ ꯈꯔ ꯐꯥꯗꯨꯅ ꯁꯥꯟꯅꯔꯤ꯫ ꯃꯈꯣꯏꯅꯤꯅ ꯑꯁꯨꯝꯅ ꯂꯩꯔꯤꯉꯩ ꯎꯃꯪꯂꯣꯝꯗ ꯎꯆꯦꯛ ꯀꯨꯝꯕ ꯑꯃꯅ ꯈꯣꯡꯕꯒꯤ ꯃꯈꯣꯜ ꯑꯃ ꯇꯥꯍꯜꯂꯛꯂꯤ꯫ ꯈꯣꯟꯖꯦꯜ ꯑꯁꯤ ꯈꯣꯡꯂꯛꯂꯤꯕꯁꯤꯅ ꯎꯕꯥ ꯍꯣꯏꯅꯅꯤ꯫ ꯑꯉꯥꯡ ꯑꯅꯤꯁꯤꯁꯨ ꯈꯣꯟꯖꯦꯜꯁꯤꯒꯤ ꯈꯣꯡꯒꯨꯜ ꯂꯤꯔꯛꯇꯨꯅ ꯑꯗꯨꯝ ꯂꯥꯛꯂꯤ꯫ ꯃꯁꯤꯗ ꯎꯕꯥ ꯑꯃꯗꯤ ꯃꯈꯣꯏꯒꯤ ꯀꯥꯡꯕꯨꯅ ꯑꯉꯥꯡ ꯑꯅꯤꯁꯤꯕꯨ ꯐꯥꯈ꯭ꯔꯦ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯑꯉꯥꯡ ꯑꯅꯤꯁꯤ ꯎꯈꯣꯡ ꯑꯃꯗ ꯐꯝꯍꯟꯗꯨꯅ ꯎꯕꯥ ꯍꯣꯏ ꯑꯥꯏꯕꯔ ꯍꯣꯏꯅ ꯋꯥꯍꯪ ꯄꯥꯍꯪ ꯀꯌꯥ ꯑꯃ ꯆꯠꯊꯔꯤ꯫ ꯃꯁꯤꯗ ꯑꯥꯏꯕꯔꯅ ꯑꯉꯥꯡ ꯑꯅꯤꯁꯤꯗ "ꯅꯈꯣꯏꯅꯤꯅ ꯑꯩꯈꯣꯏꯅ ꯍꯪꯂꯤꯕ ꯋꯥꯍꯪ ꯑꯁꯤ ꯆꯨꯝꯅ ꯐꯖꯅ ꯄꯤꯔꯕꯗꯤ ꯅꯈꯣꯏꯅꯤꯗ ꯑꯩꯈꯣꯏꯅ ꯀꯔꯤꯁꯨ ꯇꯧꯕꯤꯔꯣꯏ, ꯑꯗꯨꯒ ꯀꯔꯤꯒꯨꯝꯕ ꯂꯥꯜꯂꯕꯗꯤ ꯁꯣꯏꯗꯅ ꯁꯤꯒꯅꯤ" ꯍꯥꯏꯗꯨꯅ ꯙꯞ ꯇꯧꯔꯤ꯫ ꯑꯉꯥꯡ ꯑꯅꯤꯁꯤꯗꯤ ꯀꯤꯕꯗ ꯂꯣꯏꯔꯦ꯫ ꯑꯥꯏꯕꯔꯅ ꯃꯈꯥ ꯇꯥꯔꯗꯨꯅ "ꯅꯈꯣꯏꯒꯤ ꯑꯣꯏꯅ ꯃꯌꯥꯝ ꯄꯨꯟꯅ ꯂꯥꯏ ꯈꯨꯔꯨꯝꯕꯒꯤ ꯊꯧꯔꯝ ꯑꯗꯨ ꯀꯌꯥꯝ ꯋꯥꯠꯂꯤꯒꯦ ꯍꯥꯏꯔꯛꯎ" ꯍꯥꯏꯗꯨꯅ ꯍꯪꯂꯤ꯫ ꯑꯉꯥꯡ ꯑꯅꯤꯁꯤꯅꯁꯨ ꯌꯥꯝ ꯀꯤꯅ "ꯅꯨꯃꯤꯠ 3ꯅꯤ ꯋꯥꯠꯂꯤ" ꯍꯥꯏꯈ꯭ꯔꯦ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯌꯣꯛ ꯁꯤꯇꯤ ꯑꯁꯤꯗ ꯑꯃꯨꯛ ꯂꯥꯛꯂꯤ꯫ ꯍꯧꯖꯤꯛ ꯁꯤꯇꯤ ꯑꯁꯤꯗ ꯃꯈꯣꯏꯒꯤ ꯂꯥꯏ ꯈꯨꯔꯨꯝꯕꯒꯤ ꯊꯕꯛ ꯑꯗꯨ ꯅꯨꯃꯤꯠ ꯑꯗꯨ ꯉꯁꯤ ꯊꯣꯛꯄꯅ ꯄ꯭ꯔꯖꯥ ꯃꯤꯌꯥꯝ, ꯂꯥꯟꯃꯤ ꯑꯌꯥꯝꯕꯅ ꯆꯔꯆ ꯃꯅꯨꯡꯗ ꯂꯣꯏꯅ ꯂꯩꯈꯤꯕꯅ ꯁꯤꯇꯤ ꯑꯁꯤ ꯏꯇꯥꯛ ꯇꯥꯛꯅ ꯂꯩꯔꯤ꯫ ꯇꯥꯟꯖꯥꯁꯤꯗ ꯃꯐꯝꯁꯤꯕꯨ ꯉꯥꯛ ꯁꯦꯜꯂꯤꯕ ꯁꯦꯀ꯭ꯌꯨꯔꯤꯇꯤ ꯈꯔꯗ ꯇꯦꯟ ꯈꯔ ꯀꯥꯞꯁꯤꯜꯂꯛꯇꯨꯅ ꯑꯦꯇꯦꯛ ꯇꯧꯕ ꯍꯧꯔꯛꯈ꯭ꯔꯦ꯫ ꯃꯁꯤꯗꯒꯤ ꯃꯐꯝꯁꯤꯗ ꯂꯩꯔꯤꯕ ꯂꯥꯟꯃꯤꯁꯤꯡ ꯑꯁꯤꯅꯁꯨ ꯑꯋꯥꯡ ꯂꯝꯒꯤ ꯃꯤꯁꯤꯡ ꯂꯥꯛꯑꯦ ꯍꯥꯏꯗꯨꯅ ꯂꯥꯎꯊꯣꯛꯇꯨꯅ ꯗꯤꯐꯦꯟꯁ ꯇꯧꯅꯕ ꯀꯟꯅ ꯍꯣꯠꯅꯔꯤ꯫ ꯎꯕꯥ ꯍꯣꯏꯁꯨ ꯆꯦꯟꯁꯤꯟꯗꯨꯅ ꯋꯥꯜ ꯑꯁꯤ ꯀꯥꯈꯠꯅꯕꯒꯤꯗꯃꯛ ꯀꯩꯔꯥꯛ ꯊꯥꯖꯤꯟꯗꯨꯅ ꯎꯕꯥꯒ ꯂꯥꯟꯃꯤ ꯈꯔꯒ ꯍꯥꯟꯅ ꯀꯥꯈꯠꯇꯨꯅ ꯂꯥꯟꯃꯤꯁꯤꯡ ꯑꯁꯤ ꯂꯣꯏꯅ ꯍꯥꯠꯇꯣꯛꯈ꯭ꯔꯦ꯫ ꯁꯣꯝꯗꯅ ꯕꯤꯁꯛꯁꯨ ꯃꯈꯣꯏꯒꯤ ꯂꯥꯟꯃꯤ ꯈꯔꯒ ꯎꯕꯥꯅ ꯒꯦꯠ ꯑꯁꯤ ꯍꯥꯡꯇꯣꯔꯛꯄ ꯀꯟꯅ ꯉꯥꯏꯗꯨꯅ ꯂꯩꯔꯤ꯫ ꯎꯕꯥꯁꯨ ꯂꯥꯟꯃꯤꯁꯤꯡ ꯑꯁꯤ ꯍꯥꯠꯇꯣꯛꯂꯝꯂꯒ ꯌꯥꯝ ꯂꯥꯏꯅ ꯒꯦꯠ ꯑꯁꯤꯕꯨ ꯍꯥꯡꯗꯣꯔꯛꯂꯤ꯫ ꯃꯁꯤꯗꯒꯤ ꯑꯥꯏꯚꯔ ꯑꯃꯗꯤ ꯕꯤꯁꯛꯀꯤ ꯂꯥꯟꯃꯤꯁꯤꯡ ꯑꯁꯤꯁꯨ ꯂꯥꯎ ꯈꯣꯡꯗꯨꯅ ꯁꯤꯇꯤ ꯑꯁꯤꯗ ꯆꯦꯟꯁꯤꯟꯈ꯭ꯔꯦ꯫ ꯍꯧꯖꯤꯛ ꯃꯈꯣꯏ ꯃꯌꯥꯝꯅ ꯆꯦꯟꯁꯤꯟꯗꯨꯅ ꯁꯤꯇꯤ ꯑꯁꯤꯒꯤ ꯃꯄꯥꯟꯗ ꯂꯩꯔꯤꯕ ꯃꯤꯑꯣꯏ ꯈꯔ ꯑꯁꯤꯗꯤ ꯂꯣꯏꯅ ꯍꯥꯠꯇꯣꯛꯈ꯭ꯔꯦ꯫ ꯑꯗꯨꯕꯨ ꯃꯐꯝꯁꯤꯒꯤ ꯂꯥꯏ ꯈꯣꯏꯔꯝꯕꯒꯤ ꯅꯨꯃꯤꯠ ꯊꯣꯛꯄꯅ ꯃꯤꯑꯣꯏ ꯑꯌꯥꯝꯕꯗꯤ ꯆꯔꯆ ꯃꯅꯨꯡꯗ ꯂꯣꯏꯅ ꯂꯩꯔꯤ꯫ ꯃꯅꯨꯡꯁꯤꯗ ꯂꯥꯏ ꯈꯣꯏꯔꯝꯂꯤꯕꯁꯤ ꯎꯕꯥꯎ ꯍꯣꯏꯅꯁꯨ ꯃꯄꯥꯟꯗꯒꯤ ꯇꯥꯔꯦ꯫ ꯃꯈꯣꯏꯅꯁꯨ ꯆꯔꯆꯀꯤ ꯊꯣꯡ ꯑꯁꯤꯕꯨ ꯇꯞꯅ ꯍꯥꯡꯗꯣꯛꯇꯨꯅ ꯆꯪꯉꯛꯂꯤ꯫ ꯃꯁꯤꯗ ꯃꯐꯝꯁꯤꯗ ꯂꯥꯏ ꯈꯣꯏꯔꯝꯗꯨꯅ ꯂꯩꯔꯤꯕ ꯅꯨꯄꯤ ꯑꯃꯅ ꯂꯩꯊꯣꯛꯇꯨꯅ ꯌꯦꯡꯂꯨꯕꯗ ꯑꯋꯥꯡ ꯂꯝꯒꯤ ꯃꯤ ꯑꯣꯏꯔꯤꯕ ꯎꯕꯥꯎ ꯍꯣꯏꯁꯤ ꯎꯕꯗ ꯌꯥꯝ ꯀꯟꯅ ꯂꯥꯎꯔꯛꯇꯨꯅ ꯃꯐꯝꯁꯤ ꯀꯣꯏꯆꯦꯟ ꯆꯦꯟꯅꯕ ꯍꯥꯏꯕꯗꯨ ꯑꯣꯏꯔꯦ꯫ ꯕꯤꯁꯛ ꯑꯃꯗꯤ ꯎꯕꯥꯒꯤ ꯀꯥꯡꯕꯨꯁꯤꯅꯁꯨ ꯆꯦꯟꯁꯤꯟ ꯆꯦꯟꯁꯤꯟꯗꯨꯅ ꯃꯤꯁꯤꯡ ꯑꯁꯤ ꯂꯣꯏꯅ ꯍꯥꯠꯇꯣꯛꯂꯤ꯫ ꯅꯨꯄꯤ ꯀꯌꯥ ꯑꯃꯁꯨ ꯐꯥꯔꯤ꯫ ꯑꯗꯨꯕꯨ ꯎꯕꯥꯗꯤ ꯃꯤ ꯍꯥꯠꯄ ꯇꯨꯞꯄꯁꯤ ꯀꯌꯥ ꯌꯥꯎꯗꯦ꯫ ꯃꯍꯥꯛꯅ ꯃꯐꯝꯁꯤꯒꯤ ꯃꯑꯣꯡ ꯃꯇꯧꯁꯤ ꯑꯗꯨꯃꯛ ꯌꯦꯡꯗꯨꯅ ꯂꯩ꯫ ꯃꯤꯁꯤꯡ ꯑꯁꯤ ꯂꯣꯏꯅ ꯍꯥꯠꯇꯣꯛꯂꯕ ꯃꯇꯨꯡ ꯃꯁꯥꯗ ꯌꯥꯎꯕ ꯂꯤꯛꯀꯣꯟ ꯑꯃꯗꯤ ꯁꯅꯥ ꯂꯨꯄꯥꯁꯤꯡꯁꯤ ꯊꯤ ꯍꯨꯝꯕ ꯇꯧꯗꯨꯅ ꯂꯣꯏꯅ ꯂꯧꯊꯣꯛꯅꯔꯤ꯫ ꯑꯥꯏꯕꯔꯁꯨ ꯌꯥꯝ ꯇꯝꯊꯤꯕ ꯁꯛꯇꯝ ꯑꯃꯒ ꯂꯣꯏꯅꯅ ꯃꯐꯝꯁꯤꯗ ꯁꯟ ꯁꯥꯗꯨꯅ ꯆꯪꯁꯤꯜꯂꯛꯂꯤ꯫ ꯑꯗꯨꯒ ꯃꯐꯝꯁꯤꯕꯨ ꯃꯐꯝꯁꯤꯒꯤ ꯍꯦꯗ ꯑꯣꯏꯅ ꯄꯨꯔꯝꯂꯤꯕ ꯄꯥꯁꯇꯔ ꯑꯁꯤꯕꯨ ꯐꯥꯗꯨꯅ ꯑꯥꯏꯕꯔꯅ ꯇꯝꯊꯤꯕ ꯃꯤꯍꯥꯠ ꯑꯃ ꯑꯣꯏꯅ ꯃꯈ꯭ꯌꯥꯠꯁꯤ ꯐꯥꯛꯇꯣꯛꯇꯨꯅ ꯃꯩꯗ ꯃꯍꯤ ꯂꯥꯡꯊꯣꯛꯍꯜꯂꯕ ꯌꯣꯠ ꯃꯍꯤ ꯑꯁꯤꯕꯨ ꯃꯈ꯭ꯌꯥꯠꯇ ꯍꯩꯖꯤꯟꯗꯨꯅ ꯍꯥꯠꯇꯣꯛꯂꯤ꯫ ꯑꯥꯏꯕꯔꯅ ꯇꯧꯔꯤꯕꯁꯤ ꯎꯕꯥꯅꯗꯤ ꯀꯌꯥ ꯌꯥꯅꯤꯡꯂꯝꯗꯦ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯎꯕꯥ ꯍꯣꯏ ꯑꯥꯏꯕꯔ ꯍꯣꯏꯅ ꯁꯤꯇꯤ ꯑꯁꯤꯕꯨ ꯈꯨꯗꯨꯝ ꯆꯟꯁꯤꯟꯗꯨꯅ ꯖꯒꯥ ꯑꯃꯗ ꯃꯆꯤꯟ ꯃꯅꯥꯎ ꯑꯍꯨꯝꯁꯤ ꯄꯣꯊꯥꯗꯨꯅ ꯂꯩꯔꯤ꯫ ꯃꯁꯤꯗ ꯎꯕꯥꯅ ꯃꯈꯣꯏꯅ ꯉꯁꯤ ꯇꯧꯔꯤꯕ ꯊꯕꯛ ꯑꯁꯤ ꯌꯥꯅꯤꯡꯗꯕꯒꯤ ꯃꯑꯣꯡ ꯑꯃꯈꯛ ꯑꯥꯏꯕꯔꯗ ꯎꯠꯂꯝꯂꯒ ꯆꯠꯈ꯭ꯔꯦ꯫ ꯑꯥꯏꯕꯔꯁꯨ ꯃꯌꯥꯝꯕ ꯎꯕꯥꯗ ꯃꯤꯠ ꯈꯥꯅ ꯌꯦꯡꯗꯨꯅ ꯂꯩꯍꯧꯔꯤ꯫ ꯎꯕꯥꯁꯨ ꯃꯥꯒꯤ ꯑꯣꯏꯕ ꯇꯣꯉꯥꯟꯕ ꯋꯥꯈꯜ ꯑꯃ ꯈꯟꯗꯨꯅ ꯂꯩꯈ꯭ꯔꯦ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯀꯦꯗꯦꯒꯠꯇ ꯑꯃꯨꯛ ꯂꯥꯛꯂꯤ꯫ ꯃꯁꯤꯗ ꯇꯣꯔꯕꯤꯒ ꯅꯤꯡꯊꯧꯕꯣꯛꯅ ꯄꯣꯛꯑꯝꯕ ꯃꯆꯥꯅꯨꯄꯥ ꯑꯁꯤꯒ ꯂꯥꯟꯒꯤ ꯇ꯭ꯔꯦꯅꯤꯡ ꯀꯟꯅ ꯇꯧꯗꯨꯅ ꯂꯩꯔꯤ꯫ ꯇ꯭ꯔꯦꯅꯤꯡꯁꯤ ꯂꯣꯏꯔꯕ ꯃꯇꯨꯡ ꯃꯃꯥ ꯇꯣꯔꯕꯤꯅ ꯃꯆꯥꯗ, "ꯅꯪꯒꯤ ꯕꯕꯥꯁꯨ ꯃꯇꯝ ꯑꯃꯗ ꯑꯊꯧꯕ ꯃꯤꯅꯤ" ꯍꯥꯏꯔꯝꯃꯤ꯫ ꯃꯆꯥꯁꯤꯅ, "ꯍꯣꯏ, ꯑꯩꯁꯨ ꯈꯪꯉꯤ, ꯃꯍꯥꯛ ꯋꯥꯔꯤꯌꯔ ꯑꯃꯅꯤ" ꯍꯥꯏꯔꯛꯂꯤ꯫ ꯇꯣꯔꯕꯤꯅ ꯑꯃꯨꯛ, "ꯑꯩꯅ ꯍꯥꯏꯔꯤꯁꯤ ꯕꯤꯌꯣꯟꯒꯤ ꯋꯥꯐꯝ ꯅꯠꯇꯦ꯫ ꯅꯪꯒꯤ ꯕꯕꯥ ꯑꯁꯦꯡꯕꯗꯤ ꯅꯤꯡꯊꯧꯕꯣꯛꯅꯤ꯫ ꯃꯍꯥꯛꯁꯨ ꯃꯇꯝ ꯑꯃꯗ ꯑꯊꯧꯕ ꯃꯤ ꯍꯥꯏꯕꯗꯨ ꯑꯣꯏꯔꯝꯂꯤꯕꯅꯤ꯫ ꯃꯍꯥꯛꯄꯨ ꯃꯔꯥꯟ ꯑꯃꯒꯤꯗꯃꯛ ꯔꯦꯒꯅꯔꯅ ꯍꯥꯠꯈꯤꯕꯅꯤ꯫ ꯍꯧꯖꯤꯛꯇꯤ ꯃꯈꯣꯏ ꯑꯅꯤ ꯕꯦꯟꯍꯜꯂꯥꯗ ꯅꯨꯡꯉꯥꯏꯅ ꯂꯩꯔꯝꯃꯒꯅꯤ" ꯍꯥꯏꯔꯤ꯫ ꯇꯥꯟꯖꯥꯁꯤꯗ ꯀꯦꯗꯦꯒꯠꯇ ꯃꯤ ꯈꯔ ꯌꯧꯔꯛꯄꯒꯤ ꯁꯤꯒꯅꯦꯜ ꯑꯁꯤ ꯇꯣꯔꯕꯤꯅꯁꯨ ꯇꯥꯔꯦ꯫ ꯃꯁꯤꯗꯒꯤ ꯃꯆꯥꯅꯨꯄꯥꯒ ꯃꯥꯒꯁꯤ ꯀꯟꯅ ꯆꯦꯟꯈꯤꯗꯨꯅ ꯂꯥꯛꯂꯤꯕ ꯃꯤꯑꯣꯏꯁꯤ ꯀꯅꯥꯅꯣ ꯍꯥꯏꯗꯨꯅ ꯌꯦꯡꯂꯤ꯫ ꯃꯆꯥꯅꯨꯄꯥꯁꯤꯅ ꯇꯣꯔꯕꯤꯗ ꯂꯥꯛꯂꯤꯕꯁꯤꯡꯁꯤ ꯀꯅꯥꯅꯣ ꯍꯥꯏꯗꯨꯅ ꯍꯪꯂꯤ꯫ ꯇꯣꯔꯕꯤꯅ ꯕꯤꯌꯣꯟ ꯂꯥꯛꯂꯕꯣꯏ ꯅꯤꯡꯗꯨꯅ ꯀꯟꯅ ꯍꯔꯥꯎꯅ ꯆꯦꯟꯊꯣꯛꯂꯨꯔꯕꯁꯨ, ꯖꯍꯥꯖ ꯑꯍꯨꯝ ꯈꯛꯇ ꯇꯔꯛ ꯇꯔꯛ ꯂꯥꯛꯄ ꯑꯁꯤꯗ ꯃꯨꯟꯅ ꯁꯨꯝ ꯌꯦꯡꯁꯜꯂꯨꯕꯗ ꯅꯤꯡꯊꯧ ꯍꯦꯔꯦꯜꯒꯤ ꯖꯍꯥꯖꯅꯤ ꯍꯥꯏꯕꯁꯤ ꯃꯍꯥꯛꯅꯁꯨ ꯈꯪꯂꯤ꯫ ꯃꯁꯤꯗꯒꯤ ꯃꯆꯥꯗ ꯄꯥꯎꯈꯨꯝ ꯄꯤꯔꯝꯗꯕꯤꯗ ꯄꯥꯎ ꯑꯁꯤ ꯂꯦꯒꯔꯊꯥꯗ ꯄꯤꯔꯨꯗꯕ ꯌꯥꯔꯔꯣꯏ ꯍꯥꯏꯗꯨꯅ ꯆꯦꯟꯈ꯭ꯔꯦ꯫ ꯅꯤꯡꯊꯧ ꯍꯦꯔꯦꯜꯁꯨ ꯃꯨꯈꯥꯏꯗꯨꯅ ꯃꯍꯥꯛꯀꯤ ꯑꯣꯏꯕ ꯂꯥꯟꯃꯤꯁꯤꯡ ꯑꯁꯤꯒ ꯃꯐꯝꯁꯤꯗ ꯑꯗꯨꯃꯛ ꯆꯪꯁꯤꯜꯂꯛꯂꯤ꯫ ꯃꯍꯥꯛꯅ ꯂꯦꯒꯊꯥꯅ ꯂꯩꯔꯤꯕ ꯃꯐꯝꯁꯤꯗ ꯂꯥꯛꯄꯗ ꯂꯦꯒꯊꯥꯒꯤ ꯂꯥꯟꯃꯤꯁꯤꯡ ꯑꯁꯤꯅ ꯃꯍꯥꯛꯄꯨ ꯊꯠꯆꯟꯅꯕ ꯀꯟꯅ ꯍꯣꯠꯅꯔꯤ, ꯑꯗꯨꯕꯨ ꯃꯍꯥꯛꯅꯁꯨ ꯅꯝꯈꯥꯏ ꯅꯝꯈꯥꯏꯗꯨꯅ ꯁꯛ ꯈꯔ ꯇꯥꯈꯠꯂꯞꯅ ꯑꯗꯨꯃꯛ ꯆꯪꯁꯤꯜꯂꯛꯂꯤ꯫ ꯂꯦꯒꯊꯥꯅꯁꯨ ꯃꯍꯥꯛꯀꯤ ꯃꯅꯥꯏꯁꯤꯡ ꯑꯁꯤꯗ ꯃꯍꯥꯛꯄꯨ ꯐ꯭ꯔꯤꯗ ꯆꯪꯍꯜꯂꯨ ꯍꯥꯏꯗꯨꯅ ꯌꯥꯊꯪ ꯄꯤꯈ꯭ꯔꯦ꯫ ꯍꯦꯔꯜꯅ ꯂꯦꯒꯊꯥꯒꯤ ꯃꯅꯥꯛꯇ ꯂꯦꯞꯇꯨꯅ, "ꯑꯩꯅ ꯉꯁꯤꯗꯤ ꯑꯗꯣꯝꯒꯤꯗꯃꯛ ꯅꯨꯡꯉꯥꯏꯔꯕ ꯄꯥꯎ ꯑꯃ ꯄꯨꯗꯨꯅ ꯂꯥꯛꯂꯕꯅꯤ꯫ ꯅꯆꯥꯅꯨꯄꯥ ꯕꯤꯌꯣꯟꯅ ꯂꯨꯆꯤꯡꯗꯨꯅ ꯆꯠꯈꯤꯕ ꯂꯥꯟꯐꯝ ꯑꯗꯨ ꯉꯁꯤꯗꯤ ꯃꯥꯏ ꯄꯥꯛꯂꯦ꯫ ꯔꯦꯒꯅꯔꯒꯤ ꯂꯃꯟ ꯈꯨꯝꯕ ꯑꯗꯨ ꯃꯄꯨꯡ ꯐꯥꯅ ꯄꯥꯡꯊꯣꯛꯈ꯭ꯔꯦ꯫ ꯅꯤꯡꯊꯧ ꯑꯦꯂꯥꯁꯨ ꯍꯥꯠꯂꯦ, ꯑꯗꯨꯒ ꯑꯦꯛꯕꯥꯔꯠꯄꯨꯁꯨ ꯍꯥꯠꯂꯦ꯫ ꯑꯗꯨꯒ ꯑꯦꯛꯕꯥꯔꯠꯅ ꯁꯤꯗ꯭ꯔꯤꯉꯩ ꯃꯃꯥꯡ ꯃꯐꯝꯗꯨꯒꯤ ꯖꯒꯥ ꯑꯃꯁꯨ ꯑꯩꯈꯣꯏꯗ ꯄꯤꯕꯤꯔꯦ" ꯍꯥꯏꯗꯨꯅ ꯅꯨꯡꯉꯥꯏꯕ ꯄꯥꯎ ꯑꯁꯤ ꯇꯝꯖꯔꯤ꯫ ꯂꯦꯒꯊꯥꯅ ꯃꯣꯡ ꯏꯍꯥ ꯍꯥꯗꯅ, "ꯅꯨꯡꯉꯥꯏꯕ ꯄꯥꯎ ꯑꯁꯤ ꯄꯨꯕꯤꯔꯛꯄꯒꯤꯗꯃꯛ ꯅꯤꯡꯊꯧ ꯍꯦꯔꯜ, ꯅꯪꯕꯨ ꯑꯩꯅ ꯊꯥꯒꯠꯂꯤ꯫ ꯑꯗꯨꯕꯨ ꯄꯥꯎ ꯑꯁꯤ ꯑꯩꯒꯤ ꯏꯆꯥꯅꯨꯄꯥ ꯑꯣꯏꯔꯤꯕ ꯕꯤꯌꯣꯟꯅ ꯄꯨꯔꯛꯇ꯭ꯔꯤꯕ ꯀꯔꯤꯒꯤꯅꯣ? ꯃꯍꯥꯛ ꯁꯤꯈ꯭ꯔꯕ꯭ꯔꯥ?" ꯍꯥꯏꯗꯨꯅ ꯍꯪꯂꯤ꯫ ꯍꯦꯔꯜꯅ, "ꯕꯤꯌꯣꯟꯗꯤ ꯀꯩꯁꯨ ꯇꯧꯕ ꯂꯩꯇꯦ꯫ ꯔꯦꯒꯅꯔꯒꯤ ꯃꯆꯥꯁꯤꯡꯗ ꯁꯤꯈꯤꯕ ꯍꯥꯏꯕꯕꯨ ꯁꯤꯒꯠ ꯈꯛꯇꯅꯤ꯫ ꯃꯗꯨꯁꯨ ꯃꯅꯥꯎꯅꯨꯄꯥ ꯑꯥꯏꯕꯔꯅ ꯍꯥꯠꯈꯤꯕꯅꯤ꯫" ꯂꯦꯒꯊꯥꯅ ꯑꯃꯨꯛ ꯍꯧꯒꯠꯂꯛꯇꯨꯅ ꯍꯦꯔꯜꯗ, "ꯑꯩꯅ ꯑꯃꯨꯛꯀꯁꯨ ꯍꯟꯖꯟꯅ ꯍꯪꯂꯤꯕꯁꯤ, ꯑꯩꯒꯤ ꯏꯆꯥꯅꯨꯄꯥ ꯕꯤꯌꯣꯟ ꯃꯐꯝꯁꯤꯗ ꯑꯃꯨꯛ ꯍꯟꯅ ꯍꯜꯂꯛꯇ꯭ꯔꯤꯕꯁꯤ ꯀꯔꯤꯒꯤꯅꯣ?" ꯍꯪꯂꯤ꯫ ꯍꯦꯔꯜꯅ ꯑꯃꯨꯛ, "ꯃꯗꯨꯒꯤ ꯃꯔꯝ ꯍꯥꯏꯕꯕꯨ ꯑꯩ ꯍꯥꯏꯖꯔꯒꯦ꯫ ꯕꯤꯌꯣꯟꯗꯤ ꯃꯐꯝꯗꯨꯗꯒꯤ ꯃꯍꯥꯛꯅ ꯑꯥꯁꯥ ꯇꯧꯖꯔꯤꯕ ꯔꯣꯝꯂꯣꯝꯗ ꯑꯃꯨꯛ ꯆꯠꯈ꯭ꯔꯦ꯫ ꯃꯍꯥꯛꯅ ꯑꯩꯕꯨ ꯄꯥꯎꯁꯤꯡ ꯑꯁꯤ ꯃꯐꯝꯁꯤꯗ ꯇꯝꯂꯨꯅꯕ ꯑꯃꯗꯤ ꯃꯍꯥꯛꯀꯤ ꯅꯨꯄꯤ ꯑꯣꯏꯔꯤꯕ ꯇꯣꯔꯕꯤꯗ ꯇꯝꯂꯨꯅꯕ ꯑꯩꯕꯨ ꯊꯥꯔꯛꯄꯅꯤ" ꯍꯥꯏꯔꯤ꯫ ꯂꯦꯒꯊꯥꯅ ꯍꯦꯔꯜꯒꯤ ꯃꯅꯥꯛꯇ ꯆꯪꯁꯤꯟꯗꯨꯅ, "ꯅꯪ ꯃꯐꯝꯁꯤꯗ ꯂꯥꯛꯂꯤꯕꯁꯤ ꯀꯔꯤꯒꯤꯅꯣ ꯍꯥꯏꯗꯨꯅ ꯁꯦꯡꯅ ꯍꯥꯏꯌꯨ" ꯍꯥꯏꯔꯛꯂꯤ꯫ ꯍꯦꯔꯜꯅ, "ꯑꯩꯅ ꯍꯥꯏꯒꯗꯕꯗꯤ ꯂꯣꯏꯅ ꯍꯥꯏꯈ꯭ꯔꯕꯗꯨꯗꯤ꯫ ꯍꯣꯏ, ꯑꯗꯣꯝꯒꯤ ꯅꯆꯥꯅꯨꯄꯥ ꯕꯤꯌꯣꯟꯅ ꯋꯥꯐꯝ ꯑꯁꯤ ꯃꯐꯝꯁꯤꯗ ꯑꯩꯅ ꯇꯝꯂꯨꯗꯕ ꯌꯥꯗꯦ ꯍꯥꯏꯗꯨꯅ ꯌꯥꯝ ꯀꯟꯅ ꯍꯥꯏꯔꯛꯄꯗꯤ ꯂꯩꯇꯦ꯫ ꯑꯩꯗꯤ ꯃꯐꯝꯁꯤꯗ ꯂꯥꯛꯇ ꯌꯥꯗꯕꯒꯤ ꯃꯔꯨꯑꯣꯏꯕ ꯊꯕꯛ ꯑꯃꯒꯤ ꯂꯥꯛꯄꯅꯤ" ꯍꯥꯏꯔꯤ꯫ ꯂꯦꯒꯊꯥꯅ, "ꯅꯪꯅ ꯃꯐꯝꯁꯤꯗ ꯂꯥꯛꯂꯤꯕꯁꯤ ꯏꯒꯤꯜꯅ ꯅꯪꯒꯤ ꯊꯕꯛꯁꯤꯡ ꯑꯗꯨ ꯄꯥꯡꯊꯣꯛꯂꯕ꯭ꯔꯥ ꯍꯥꯏꯗꯨꯅ ꯌꯦꯡꯕ ꯂꯥꯛꯂꯤꯕ ꯅꯠꯇ꯭ꯔꯥ?" ꯍꯥꯏꯗꯨꯅ ꯍꯪꯀꯠꯂꯛꯂꯤ꯫ ꯂꯦꯒꯊꯥꯅ ꯑꯁꯦꯡꯕꯁꯤꯡꯁꯤ ꯂꯣꯏꯅ ꯍꯥꯏꯗꯣꯛꯂꯕꯅꯤꯅ ꯍꯦꯔꯜꯁꯨ ꯎꯄꯥꯏ ꯂꯩꯇꯅ, "ꯍꯣꯏ, ꯑꯗꯣꯝꯅ ꯍꯥꯏꯕꯤꯔꯤꯕꯗꯨ ꯑꯆꯨꯝꯕꯅꯤ" ꯍꯥꯏꯔꯛꯂꯤ꯫ ꯃꯁꯤꯗꯒꯤ ꯂꯦꯒꯊꯥꯅ ꯏꯪꯒꯤꯠ ꯇꯧꯗꯨꯅ ꯁ꯭ꯇꯦꯔꯣꯏꯗ ꯑꯁꯤ ꯊꯥꯡ ꯁꯠꯇꯣꯛꯇꯨꯅ ꯆꯪꯁꯤꯜꯂꯛꯂꯒ ꯍꯦꯔꯜꯒꯤ ꯃꯉꯛꯁꯝꯗ ꯊꯝꯗꯨꯅ ꯂꯩꯈ꯭ꯔꯦ꯫ ꯂꯦꯒꯊꯥꯅ ꯃꯈꯥ ꯇꯥꯔꯗꯨꯅ, "ꯉꯁꯤ ꯅꯪꯅ ꯌꯥꯝ ꯊꯨꯅ ꯅꯔꯥꯜ ꯑꯁꯤ ꯌꯥꯖꯔꯤꯕꯁꯤ ꯌꯥꯝ ꯁꯤꯡꯕ ꯁꯥꯔꯤꯕꯔꯥ?" ꯍꯥꯏꯗꯨꯅ ꯍꯪꯀꯠꯂꯛꯂꯤ꯫ ꯍꯦꯔꯜꯅ ꯅꯣꯛꯇꯨꯅ ꯂꯦꯒꯊꯥꯗ, "ꯑꯩꯅ ꯉꯁꯤ ꯐꯥꯎꯕ ꯑꯁꯨꯛ ꯀꯨꯏꯅ ꯍꯤꯡꯉꯛꯄ ꯑꯁꯤꯗ ꯀꯅꯥꯝꯇꯅ ꯑꯩꯉꯣꯟꯗ ꯑꯁꯤꯡꯕ ꯃꯤꯅꯤ ꯍꯥꯏꯅ ꯍꯥꯏꯕꯤꯈꯤꯗ꯭ꯔꯤ" ꯍꯥꯏꯔꯛꯂꯤ꯫ ꯂꯦꯒꯊꯥꯅ, "ꯑꯗꯨꯗꯤ ꯅꯪꯁꯤ ꯑꯄꯪꯕ, ꯃꯇꯝ ꯆꯨꯞꯄꯗ ꯑꯁꯣꯏꯕ ꯊꯕꯛꯇ ꯇꯧꯗꯨꯅ ꯂꯩꯕ ꯃꯤꯔꯥ?" ꯍꯥꯏꯗꯨꯅ ꯍꯪꯀꯠꯂꯛꯂꯤ꯫ ꯍꯦꯔꯜꯅ, "ꯑꯗꯣꯝꯅ ꯃꯇꯥꯡꯁꯤꯗ ꯈꯪꯕꯤꯗꯕ ꯑꯃ ꯂꯩꯔꯦ꯫ ꯃꯤꯑꯣꯏꯕꯁꯤ ꯑꯁꯣꯏꯕ ꯊꯦꯡꯅꯔ ꯊꯦꯡꯅꯔꯒ ꯁꯤꯡꯀꯠꯂꯦ ꯍꯥꯏꯅꯔꯤꯕꯅꯤ꯫" ꯂꯦꯒꯊꯥꯅ ꯑꯃꯨꯛ ꯍꯦꯔꯜꯗ ꯌꯦꯡꯗꯨꯅ, ꯑꯗꯨꯕꯨ ꯅꯪꯗꯤ ꯏꯁꯣꯔꯅ ꯅꯪꯉꯣꯟꯗ ꯁꯤꯡꯀꯠꯅꯕꯒꯤ ꯃꯇꯝꯗꯨ ꯄꯤꯔꯝꯗ꯭ꯔꯕꯗꯤ" ꯍꯥꯏꯔꯛꯂꯤ꯫ ꯃꯁꯤꯗꯒꯤ ꯑꯦꯁꯇ꯭ꯔꯣꯏꯗꯅꯁꯨ ꯍꯦꯔꯜꯒꯤ ꯃꯉꯛꯁꯝꯁꯤꯗ ꯊꯥꯡ ꯑꯁꯤ ꯀꯟꯅ ꯅꯝꯁꯤꯟꯗꯨꯅ ꯊꯝꯈ꯭ꯔꯦ꯫ ꯃꯁꯤꯗ ꯍꯦꯔꯜꯁꯨ ꯃꯁꯥꯗ ꯑꯀꯤꯕ ꯑꯃꯠꯇ ꯂꯩꯇꯅ, "ꯑꯩꯅ ꯃꯗꯨꯗ ꯀꯔꯤꯝꯇ ꯅꯨꯡꯉꯥꯏꯇꯕ ꯐꯥꯎꯔꯨꯕ ꯇꯧꯗꯦꯗ꯫ ꯑꯩꯅ ꯃꯃꯥꯡꯗ ꯍꯤꯡꯈꯤꯕ ꯄꯨꯟꯁꯤ ꯑꯁꯤꯗ ꯏꯁꯣꯔꯅ ꯑꯩꯉꯣꯟꯗ ꯀꯌꯥ ꯑꯃ ꯄꯤꯈ꯭ꯔꯦ꯫ ꯍꯧꯖꯤꯛꯁꯨ ꯑꯩ ꯁꯤꯅꯕꯒꯤ ꯇꯌꯥꯔꯤꯗ ꯂꯩꯔꯦ" ꯍꯥꯏꯗꯨꯅ ꯃꯍꯥꯛꯀꯤ ꯊꯥꯡ ꯑꯁꯤ ꯁꯠꯇꯣꯛꯇꯨꯅ ꯃꯈꯥꯗ ꯊꯥꯗꯈ꯭ꯔꯦ꯫ ꯂꯦꯒꯊꯥ ꯍꯣꯏ ꯑꯦꯁꯇ꯭ꯔꯣꯏꯗ ꯍꯣꯏꯁꯨ ꯍꯦꯔꯜꯒꯤ ꯅꯥꯆꯨꯡꯗꯕ ꯃꯑꯣꯡ ꯑꯁꯤꯗ ꯆꯤꯡꯅꯕ ꯑꯃ ꯐꯥꯎꯔꯤ꯫ ꯍꯦꯔꯜꯅ ꯃꯈꯥ ꯇꯥꯔꯗꯨꯅ ꯑꯦꯁꯇ꯭ꯔꯣꯏꯗꯇ ꯑꯣꯟꯁꯤꯟꯗꯨꯅ "ꯑꯩꯕꯨ ꯍꯥꯠꯂꯣ" ꯍꯥꯏꯗꯨꯅ ꯂꯥꯎꯔꯛꯂꯤ꯫ ꯁꯤꯟ ꯑꯁꯤꯒ ꯂꯣꯏꯅꯅ ꯑꯦꯄꯤꯁꯣꯗ ꯑꯁꯤ ꯃꯇꯥꯡ ꯑꯁ꯭ꯋꯥꯏꯗ ꯂꯣꯏꯁꯤꯜꯂꯦ꯫ ꯃꯁꯤꯒꯤ ꯃꯈꯥ ꯃꯊꯪ ꯑꯃꯨꯛ ꯄꯨꯗꯨꯅ ꯂꯥꯛꯆꯒꯦ꯫ ꯉꯁꯤꯒꯤꯗꯤ ꯃꯌꯥꯝꯕꯨ ꯑꯃꯨꯛꯀ ꯍꯟꯅ ꯀꯥꯏꯅꯅꯕ ꯌꯥꯊꯪ ꯅꯤꯖꯔꯤ꯫